ꯅꯍꯥꯟꯈꯩꯅ ꯇ꯭ꯔꯦꯅꯤꯡ ꯃꯐꯝꯗ ꯑꯋꯥꯏ ꯑꯈꯨꯝ ꯇꯧꯅꯕ, ꯉꯁꯤꯅ ꯌꯨꯝ ꯊꯣꯔꯛꯄꯒꯤ ꯄꯣꯊꯥꯕ ꯐꯥꯎ ꯐꯪꯗ꯭ꯔꯤꯉꯩ ꯅꯨꯄꯤ ꯎꯅꯕꯅꯤ ꯍꯥꯏꯅ ꯆꯠꯂꯨꯔꯦ꯫ ꯅꯨꯃꯤꯗꯥꯡꯁꯤꯅ ꯆꯥꯛꯂꯦꯟ ꯌꯥꯎꯖꯒꯦꯅ ꯂꯥꯛꯄ꯭ꯔꯕꯨ ꯅꯨꯄꯤꯒꯤ ꯃꯔꯩꯅ ꯄꯨꯛ ꯊꯟꯕꯩ ꯐꯤꯕꯝꯗ ꯂꯩꯔꯦ꯫ "ꯅꯣꯏ ꯆꯪꯉꯝꯃꯨ, ꯑꯩ ꯋꯥꯔꯤ ꯉꯥꯏꯍꯥꯛ ꯁꯥꯔꯛꯈꯤꯒꯦ꯫" "ꯄꯨꯟꯅ ꯆꯪꯁꯤꯗ, ꯅꯊꯟꯗ ꯃꯄꯥꯟꯗ ꯂꯩꯍꯧꯋꯦ ꯍꯥꯏꯔꯗꯤ ꯐꯖꯔꯣꯏꯗ꯫" "ꯑꯁ, ꯕ꯭ꯔꯣ, ꯋꯥꯔꯤꯗꯣ ꯏꯃꯨꯡꯗ ꯁꯥꯒꯦꯁꯨ ꯑꯗꯨꯝ ꯁꯥ ꯌꯥꯕꯅꯤ꯫" ꯂꯥꯛꯄ ꯌꯥꯅꯤꯡꯗꯕ ꯏꯪꯒꯤꯠ ꯇꯧꯔꯒ, "ꯑꯩ ꯁꯣꯏ ꯆꯪꯉꯛꯀꯦꯕ꯫" ꯗꯦꯕꯤꯠ ꯚꯥꯞ ꯇꯥꯔꯗꯨꯅ, "ꯀꯨꯏꯗꯤ ꯀꯨꯏꯅꯨꯍꯦ, ꯅꯪꯁꯦ ꯑꯩꯈꯣꯏꯒꯤ ꯁꯔꯨꯛꯁꯨ ꯌꯥꯎꯔꯤꯅꯤ꯫ ꯅꯣꯏ ꯕ꯭ꯔꯣ ꯊꯣꯔꯛꯑꯕꯅꯤ, ꯅꯣꯏ ꯕ꯭ꯔꯣꯅ ꯐꯅꯕ ꯂꯣꯏ ꯁꯤꯜꯂꯗꯧꯅꯤ꯫" ꯍꯧꯔꯛꯑꯦ ꯃꯥꯏ ꯗꯥꯏꯂꯣꯛꯁꯦ꯫ "ꯑꯩꯈꯣꯏꯅꯤ ꯆꯪꯉꯁꯤ ꯂꯥꯛꯑꯣ꯫ ꯃꯥꯏ ꯅꯨꯄꯤꯒꯅꯦ ꯀꯦꯅꯖꯍꯧꯔꯁꯅꯤ꯫ ꯀꯨꯏꯗꯤ ꯀꯨꯏꯔꯛꯀꯅꯨꯀꯣ꯫" "ꯑꯍꯣꯏ, ꯀꯨꯏꯔꯣꯏ꯫" ꯐꯣꯟꯗꯨ ꯅꯥꯀꯣꯡ ꯃꯌꯥꯗ ꯅꯞꯁꯤꯜꯂꯒ, "ꯕꯤꯌꯥ, ꯇꯥꯔꯤꯕꯣ? ꯍꯦꯛ ꯊꯣꯔꯛꯄꯒ ꯆꯠꯄꯒꯤ ꯄ꯭ꯂꯥꯟ ꯍꯥꯟꯅ ꯁꯤꯜꯂꯤꯁꯦ, ꯌꯨꯝꯒꯤ ꯃꯈꯥꯗ ꯂꯩꯕ ꯌꯥꯔꯣꯏ ꯀꯥꯏꯅ ꯑꯊꯤꯡꯕ ꯄꯤꯔꯛꯄ ꯃꯤ ꯂꯩꯕ꯭ꯔꯕ?" ꯂꯥꯛꯄ ꯃꯔꯩ ꯇꯧꯔꯦ ꯈꯪꯂꯗꯨꯅ ꯊꯦꯝꯅꯕ ꯍꯣꯠꯅꯩ꯫ "ꯕꯦꯕꯤ, ꯑꯗꯨꯗꯤ ꯍꯥꯏꯅꯨꯗ, ꯑꯩꯉꯣꯟꯗ ꯀꯅꯥꯅ ꯀꯩ ꯑꯊꯤꯡꯕ ꯄꯤꯗꯧꯔꯤꯒꯦ? ꯅꯌꯨꯝꯗ ꯑꯦꯟꯁꯥꯡ ꯑꯍꯥꯎꯕ ꯊꯣꯡꯉꯦꯁꯨ ꯈꯪꯉꯤꯅꯤ, ꯑꯗꯨꯒ ꯃꯤꯒꯤꯗ ꯆꯥꯕ ꯆꯠꯇ꯭ꯔꯗꯤ ꯌꯥꯗ꯭ꯔꯕꯣꯕ? ꯉꯥꯒ ꯉꯥꯅꯨꯒ ꯃꯍꯥꯎ ꯈꯦꯠꯅꯕꯁꯤꯗꯤ ꯑꯆꯥꯕ ꯃꯤ ꯈꯛꯇꯅ ꯈꯪꯒꯅꯤ꯫" "ꯆꯥꯕ ꯁꯦꯡꯅ ꯐꯪꯗꯕꯩ ꯃꯑꯣꯡꯔꯥ?" ꯂꯥꯛꯄ ꯑꯆꯨꯝꯕ ꯁꯥꯒꯠꯂꯛꯏ, ꯋꯥ ꯊꯣꯛ ꯑꯣꯟꯊꯣꯛꯑꯒ꯫ "ꯅꯪꯅ ꯑꯩ ꯅꯨꯡꯁꯤꯔꯤꯅꯦ ꯍꯥꯏꯗꯣ ꯀꯩꯗ ꯅꯨꯡꯁꯤꯔꯤꯅꯣ?" "ꯉꯥꯡꯅꯔꯤꯕ ꯋꯥꯔꯤꯁꯤꯒ ꯀꯩ ꯆꯥꯟꯅꯔꯤꯒꯦ ꯍꯪꯉꯤꯕ ꯄꯥꯎꯈꯨꯝꯗꯣ?" "ꯑꯩꯅ ꯍꯪꯉꯤꯁꯦ ꯃꯔꯤ ꯂꯩꯅꯕꯩꯅꯦ꯫" "ꯀꯩꯗ ꯂꯩꯅꯩꯅꯣ?" "ꯅꯨꯡꯁꯤꯕ ꯃꯤꯁꯛ ꯍꯥꯏꯁꯤꯗꯤ ꯑꯍꯥꯎꯕ ꯄꯤꯖꯅꯤꯡꯉꯥꯏ꯫ ꯅꯪꯗꯤ ꯑꯩꯅ ꯑꯍꯥꯎꯕ ꯆꯥꯅꯤ ꯍꯥꯏꯕꯗ ꯁꯥꯎꯅꯤꯡꯉꯤꯁꯦ ꯑꯩꯕꯨ ꯅꯨꯡꯁꯤꯕ ꯋꯥꯠꯄꯒꯤꯅꯤ꯫" ꯕꯦꯕꯤꯗꯨ ꯍꯦꯟꯅ ꯃꯩ ꯍꯧꯕ ꯃꯈꯩ ꯁꯥꯎꯔꯦꯗꯣ꯫ "ꯑꯣ, ꯀ꯭ꯂꯥꯁꯀ ꯌꯥꯎꯗꯕ ꯃꯈꯩ ꯃꯅꯤꯄꯨꯔꯒꯤ ꯑꯆꯥꯄꯣꯠ ꯆꯥꯐꯝ ꯈꯨꯗꯤꯡ ꯆꯠꯂꯒ ꯃꯍꯥꯎ ꯇꯪꯍꯜꯂꯨꯔꯤꯗꯣ ꯅꯪꯒ ꯅꯠꯇ꯭ꯔꯣ?" "ꯏ, ꯅꯪ ꯀꯩꯅ ꯍꯥꯏꯅꯤ?" "ꯗꯗꯥ, ꯃꯔꯩ ꯌꯥꯝ ꯊꯤꯔꯛꯀꯅꯨꯀꯣ, ꯑꯩꯕꯨꯁꯨ ꯄꯨꯛ ꯐꯠꯇꯕꯤ ꯇꯥꯍꯜꯂꯛꯀꯅꯨ꯫ ꯉꯁꯤ ꯅꯨꯃꯤꯠꯁꯤꯃꯗꯤ ꯏꯔꯦꯟꯖꯅ ꯄꯣꯊꯥꯔꯒ ꯂꯩꯍꯟꯅꯤꯡꯕꯒꯤ ꯍꯥꯏꯕꯅꯤ꯫ ꯃꯁꯤ ꯑꯩꯅ ꯅꯨꯡꯁꯤꯗ꯭ꯔꯗꯤ ꯀꯩꯁꯨ ꯍꯥꯏꯔꯣꯏ꯫" ꯕꯦꯕꯤꯅ ꯇꯞꯊꯔꯛꯄꯗꯨꯗ ꯂꯥꯛꯄꯁꯨ ꯈꯣꯟꯖꯦꯜꯗꯨ ꯈꯔ ꯇꯞꯊꯩ꯫ "ꯏꯕꯥꯅꯤ ꯋꯥꯈꯜ ꯆꯞ ꯃꯥꯟꯅꯩ꯫ ꯑꯃꯅ ꯍꯦꯟꯗꯦ, ꯑꯃꯅ ꯇꯥꯗꯦ꯫ ꯅꯪꯅ ꯄꯣꯊꯥꯍꯟꯕ ꯄꯥꯝꯃꯤꯗꯣ ꯑꯩ ꯆꯥꯛ ꯍꯦꯛ ꯇꯣꯛꯄꯒ ꯍꯜꯂꯛꯀꯦ꯫ ꯁꯥꯎꯔꯅꯣꯕ꯫ ꯇ꯭ꯔꯦꯅꯤꯡ ꯃꯅꯨꯡꯗ ꯐꯪꯉꯤ ꯐꯣꯟ ꯄꯥꯏꯖꯩ ꯍꯥꯏꯗꯨꯉꯥꯏ ꯋꯥꯔꯤ ꯐꯖꯅ ꯁꯥꯟꯅꯒꯦ ꯍꯥꯏꯕ ꯁꯨꯛꯐꯪ ꯐꯪꯈꯤꯗ꯭ꯔꯕꯅꯤ꯫" "ꯑꯗꯨꯗꯤ ꯑꯩꯁꯨ ꯌꯥꯅꯤꯡꯉꯤ꯫ ꯋꯥꯔꯤ ꯁꯥꯕꯩ ꯇꯥꯟꯖꯥ ꯍꯦꯛ ꯂꯩꯕꯗ ꯅꯪꯒꯤ ꯃꯔꯩꯅ ꯅꯨꯃꯤꯠꯇꯨꯃꯗꯤ ꯑꯗꯨꯝ ꯀꯣꯟꯅꯈ꯭ꯔꯗꯧꯅꯤ꯫" "ꯑꯗꯨ ꯑꯣꯏꯔꯗꯤ ꯃꯔꯩ ꯇꯧꯔꯣꯏꯗꯕꯤ ꯑꯃ ꯀꯣꯏꯈ꯭ꯔꯣꯗꯅ꯫" "ꯏ, ꯍꯧꯖꯤꯛꯄꯨ ꯁꯤꯟꯗꯣꯛ ꯁꯤꯟꯖꯤꯟ ꯌꯥꯕꯗꯧꯅ꯫ ꯑꯩꯕꯨ ꯄꯥꯝꯗꯕꯩ ꯅꯠꯇ꯭ꯔꯣ ꯑꯩꯅ ꯍꯥꯏꯕ ꯉꯥꯡꯕ ꯇꯥꯗꯈꯩ ꯑꯅꯤꯡꯕ ꯑꯄꯥꯝꯕ ꯇꯧꯔꯤꯗꯣ?" ꯂꯥꯛꯄ ꯅꯨꯄꯤ ꯊꯦꯝꯕꯒꯤ ꯇꯣꯉꯥꯟꯕ ꯇꯦꯛꯅꯤꯛꯇꯣ ꯆꯂꯥꯏꯕ ꯍꯧꯔꯝꯃꯤ꯫ "ꯍꯥꯟꯅ ꯄꯨꯜꯂꯝꯕ ꯃꯔꯨꯞ ꯉꯥꯛꯇꯅꯤ꯫ ꯅꯪꯒ ꯂꯣꯏꯅꯔꯦꯅ ꯈꯨꯗꯛꯇ ꯍꯦꯛꯇ ꯁꯦꯝꯗꯣꯛꯄꯁꯨ ꯌꯥꯕ ꯅꯠꯇꯦ꯫ ꯅꯪꯁꯨ ꯈꯜꯂꯨꯅꯦ, ꯅꯃꯥꯟꯅꯕꯤ ꯂꯣꯏꯅꯕꯗ ꯑꯩꯅ ꯑꯊꯤꯡꯕ ꯊꯝꯂꯛꯄꯗ ꯁꯥꯎꯅꯤꯡꯕ ꯐꯥꯎꯒꯅꯤꯗ꯫" "ꯑꯊꯤꯡꯕ ꯊꯝꯗ꯭ꯔꯁꯨ ꯏꯊꯟꯇ ꯃꯌꯥꯝꯗꯩ ꯂꯥꯞꯊꯣꯛꯆꯩꯁꯤꯗꯤ꯫ ꯑꯗꯣ ꯅꯨꯡꯇꯤꯒꯤ ꯑꯩꯈꯣꯏꯅ ꯄꯨꯜꯂꯤ ꯁꯨꯃꯥꯏꯅ ꯄꯨꯟꯕꯗꯤ ꯅꯠꯇꯦꯗꯅ꯫" "ꯗꯗꯥ, ꯅꯨꯡꯇꯤꯒꯤ ꯍꯥꯏꯕ ꯂꯩꯇꯦ꯫ ꯑꯩꯅ ꯍꯣꯡꯂꯒꯦ ꯈꯟꯕ ꯂꯤꯆꯠ ꯁꯥꯖꯠꯇꯨꯗꯤꯅꯦ, ꯍꯣꯡꯗꯣꯛꯄꯗ ꯀꯩꯁꯨ ꯀꯨꯏꯅ ꯆꯪꯗꯧꯕ ꯅꯠꯇꯦ꯫" "ꯑꯗꯨꯗꯤ ꯅꯪꯅ ꯍꯥꯏꯁꯦ ꯏꯃꯥꯟꯅꯕ ꯑꯅꯤꯁꯦ ꯇꯤꯟꯅꯔꯨꯔꯅꯨ, ꯂꯣꯏꯅꯔꯨꯔꯅꯨ ꯁꯤꯅꯤꯅꯦ꯫ ꯂꯨꯍꯣꯡꯕꯒꯗꯣ ꯏꯕꯥꯅꯤꯈꯛ ꯍꯣꯡꯉꯁꯤ, ꯏꯃꯨꯡ ꯃꯅꯨꯡ ꯑꯝꯇ ꯌꯥꯎꯍꯜꯂꯒꯨꯝꯁꯤ꯫" "ꯑꯗꯨꯗꯤ ꯃꯁꯥꯅ ꯌꯥꯎꯗꯧꯕ ꯂꯩꯔꯕꯅꯤ꯫ ꯑꯗꯨꯒꯤ ꯃꯇꯨꯡ ꯇꯥꯔꯛꯄ ꯊꯕꯛ ꯈꯨꯗꯤꯡꯃꯛ ꯏꯕꯥꯅꯤ ꯇꯥꯟꯅꯔꯒ ꯇꯧꯔꯗꯣꯏꯅꯤ꯫ ꯇꯣ, ꯑꯁꯤꯅꯦ ꯑꯩꯅ ꯍꯥꯏꯅꯤꯡꯉꯤꯁꯦ꯫ ꯅꯪꯅ ꯏꯅꯥꯛꯇ ꯂꯩꯔꯀꯥꯟꯗꯗꯤ ꯑꯩ ꯅꯨꯄꯤꯗ ꯍꯪꯉꯛꯈꯤꯒꯦ꯫ ꯑꯩ ꯅꯨꯄꯤ ꯃꯊꯟꯇ ꯊꯝꯃꯝꯕ ꯅꯨꯡꯉꯥꯏꯇꯦ꯫ ꯑꯩ ꯅꯨꯄꯤꯒꯤ ꯋꯥ ꯇꯥꯗꯕ ꯌꯥꯔꯣꯏ꯫ ꯈꯨꯗꯤꯡꯃꯛ ꯑꯩꯒꯤ ꯅꯨꯄꯤꯗ ꯂꯣꯏ ꯊꯪꯖꯤꯜꯂꯗꯣꯏꯅꯤ꯫" "ꯋꯥ ꯉꯥꯡꯕ ꯌꯥꯝ ꯍꯩꯕꯅ ꯑꯆꯨꯝꯕ ꯁꯛꯑꯦ ꯑꯗꯨꯅꯤ꯫ ꯁꯨꯔꯨ ꯁꯨꯔꯨ ꯅꯩꯔ ꯂꯩꯃꯟꯗꯅ ꯅꯅꯥꯛꯇ ꯁꯨꯝ ꯂꯩꯔꯦ꯫ ꯅꯣꯡ ꯐꯥꯗꯣꯛꯁꯨ ꯃꯤꯒ ꯄꯨꯜꯂꯨꯆꯣ ꯀꯥꯏꯅ ꯇꯥꯜꯂꯛꯄ ꯌꯥꯎꯗꯣꯏꯅꯤꯅ꯫" "ꯁꯨꯛꯍꯥꯏ ꯍꯦꯛ ꯍꯥꯏꯔꯣꯏ꯫ ꯇꯉꯥꯏ ꯐꯗꯕ ꯊꯕꯛ ꯆꯠꯄꯅ ꯃꯈꯜ ꯑꯃꯅꯤ꯫ ꯑꯇꯣꯞꯄ ꯃꯇꯝꯗꯗꯤ ꯑꯩꯒꯤ ꯅꯥꯛꯇ ꯁꯨꯝ ꯂꯩꯒꯗꯕꯅꯤ꯫ ꯄꯨꯟꯁꯤ ꯆꯨꯞꯄ ꯅꯅꯥꯛꯇ ꯂꯩꯒꯦ ꯍꯥꯏꯗꯅꯕꯨ ꯌꯨꯝ ꯄꯥꯜꯂꯛꯀꯗꯣꯏꯅꯤ꯫" ꯂꯥꯛꯄ ꯃꯥꯒꯤ ꯋꯥꯍꯩꯗꯨꯗ ꯀꯦꯁꯤꯜꯂꯤ꯫ "ꯑꯩꯁꯨ ꯏꯅꯥꯛꯇ ꯊꯝꯒꯦ ꯈꯟꯗꯅ ꯅꯪꯕꯨ ꯆꯦꯜꯂꯛꯈꯤꯕꯅꯤ꯫" "ꯍꯣ, ꯑꯗꯨ ꯑꯣꯏꯗꯤꯅꯦ, ꯍꯥꯏꯅ ꯇꯥꯟꯅꯕꯗꯣ ꯈꯔ ꯌꯥꯅꯁꯦ ꯍꯥꯏꯕ꯫" "ꯐꯔꯦꯁꯦ, ꯅꯪ ꯌꯥꯝ ꯅꯨꯡꯉꯥꯏꯇ꯭ꯔ ꯃꯥꯜꯂꯦ꯫ ꯑꯩ ꯌꯨꯝꯗ ꯍꯜꯂꯛꯑꯒꯦ꯫ ꯃꯈꯣꯏꯅꯤ ꯂꯩꯍꯧꯔꯣꯅ ꯍꯥꯏꯔꯝꯃꯒꯦ ꯌꯥꯔꯦ꯫" "ꯃꯤꯅ ꯂꯧꯗ꯭ꯔꯤꯕ ꯅꯨꯄꯤꯁꯦ ꯑꯣꯟꯊꯣꯛꯅ ꯐꯠꯈꯤꯗ꯭ꯔꯦꯗꯅ ꯍꯥꯏꯅꯕ ꯇꯥꯔꯦ꯫" "ꯌꯥꯗ ꯇꯧꯏꯅꯦꯅ ꯍꯥꯏꯔꯝꯃ ꯂꯣꯏꯔꯦ, ꯀꯩꯗꯧꯔꯒꯦ?" "ꯑꯗꯨꯒ ꯍꯥꯏꯔꯨꯅꯨ꯫ ꯆꯥꯛ ꯐꯠ ꯆꯥꯊꯣꯛꯑꯒꯅꯦ, ꯍꯜꯂꯛꯅꯕ ꯇꯧ꯫ ꯃꯇꯝ ꯂꯦꯜꯂ ꯂꯩꯔꯅꯨ꯫" "ꯍꯣꯏ, ꯑꯗꯨꯃꯥꯏꯅ ꯇꯧꯔꯒꯦꯁꯦ꯫ ꯉꯁꯥꯏꯅ ꯏꯪꯅ ꯆꯤꯛꯅ ꯍꯥꯏꯅꯕ ꯌꯥꯕ ꯋꯥ ꯅꯠꯇ꯭ꯔꯕ?" "ꯇꯥꯕꯤꯗꯧ ꯃꯤꯅ ꯇꯥꯔꯔꯣꯏ꯫ ꯋꯥ ꯃꯥꯡꯉꯅꯤ ꯈꯜꯂꯛꯑꯕ?" "ꯃꯔꯩ ꯑꯃꯨꯛ ꯔꯤꯄꯤꯠ ꯇꯧꯗꯧꯔꯦ꯫" "ꯇꯧꯔꯣꯏꯗ꯫" "ꯐꯔꯦ, ꯑꯩꯁꯨ ꯃꯅꯨꯡ ꯆꯪꯉꯒꯦ꯫ ꯀꯣꯜ ꯁꯨꯝ ꯄꯥꯏꯒꯦꯔꯥ? ꯑꯩ ꯅꯪ ꯅꯠꯇꯕ ꯑꯇꯣꯞꯄ ꯃꯤ ꯑꯝꯇꯩ ꯋꯥꯈꯜ ꯈꯟꯗꯦ ꯊꯥꯖꯅꯕ ꯑꯗꯨꯝ ꯄꯥꯏꯌꯨ꯫" "ꯋꯥꯍꯩꯗꯨꯅ ꯄꯦꯜꯂꯦ꯫ ꯑꯩ ꯉꯥꯏꯔꯝꯗꯣꯏꯅꯤꯀꯣ꯫ ꯍꯥꯏꯕ ꯀꯥꯎꯅꯨꯀꯣ꯫" ꯇ꯭ꯔꯦꯅꯤꯡ ꯃꯅꯨꯡꯗ ꯄꯥꯏꯔꯛꯄ ꯅꯣꯡꯃꯩꯗꯨꯅ ꯁꯥꯈꯤ꯫ ꯑꯩꯁꯨ ꯀꯥꯎ ꯀꯥꯎꯔꯦ꯫ "ꯑꯣ, ꯑꯃꯨꯛ ꯍꯧꯔꯛꯑꯦ꯫ ꯁꯨꯝ ꯍꯩꯅꯕꯤꯗꯨꯅꯤꯗ꯫ ꯐꯔꯦ, ꯑꯗꯨꯗꯤ ꯊꯝꯃꯒꯦꯀꯣ꯫" ꯁꯪꯒꯣꯏꯗ ꯅꯨꯄꯥ ꯑꯍꯨꯝꯗꯣ ꯑꯦꯟꯁꯥꯡ ꯊꯣꯡꯅꯕ ꯁꯦꯝ ꯁꯥꯗꯨꯅ ꯂꯩꯔꯝꯕꯗꯨ ꯎꯕꯗ ꯃꯥꯁꯨ ꯏꯀꯣꯏ ꯀꯣꯏꯗꯅ ꯅꯣꯛꯃꯤ ꯅꯣꯛꯃꯤ ꯇꯧꯔꯒ ꯆꯪꯉꯛꯏ꯫ ꯀꯩ ꯄ꯭ꯔꯣꯁꯦꯁꯇ ꯌꯧꯔꯒꯦ ꯑꯩꯈꯣꯏꯒꯤꯁꯤꯕꯣ?" ꯇꯥꯎꯃꯩ ꯃꯥꯕꯨ ꯎꯕꯒ, "ꯂꯥꯛꯄꯩꯕꯣ, ꯁꯝꯀꯛꯇꯨꯒ ꯁꯤꯄꯣꯏꯗ ꯁꯤꯄꯣꯏ ꯃꯥꯜꯂꯤꯍꯦ꯫ ꯈꯔ ꯑꯗꯨꯝ ꯇꯧꯕꯅꯤ ꯀꯀꯥ꯫ ꯁꯦ, ꯆꯅꯝꯒ ꯁꯤꯡꯒꯁꯦ ꯁꯨꯔꯣ꯫" ꯗꯦꯕꯤꯠꯅ ꯍꯥꯏꯔꯛꯄꯅꯤ꯫ ꯂꯥꯛꯄꯅ, "ꯂꯥꯛꯄꯒ ꯄꯥꯈꯣꯟ ꯁꯤꯖꯤꯜꯂꯦ꯫ ꯉꯁꯤꯗꯤ ꯑꯩꯁꯦ ꯒꯦꯁ ꯑꯣꯏꯅ ꯇ꯭ꯔꯤꯠ ꯇꯧꯔꯣ꯫" ꯇꯥꯎꯃꯩꯅ ꯑꯣꯏꯅ ꯄꯥꯎꯈꯨꯝ ꯄꯤꯔꯛꯏ꯫ "ꯌꯨꯝꯕꯨ ꯑꯩꯉꯣꯟꯗ ꯈꯤꯇꯪ ꯁꯣꯛꯀꯦ ꯇꯧꯏꯀꯣ ꯅꯪꯒꯤ ꯋꯥꯍꯩꯗꯣ꯫ ꯁꯨꯝ ꯐꯥꯒꯤ ꯇꯧꯅꯤꯗ ꯀꯀꯥ, ꯑꯅꯤꯁꯦ ꯀꯩ ꯈꯨꯝꯃꯛꯀꯦꯅ꯫" ꯔꯥꯖꯕꯤꯔ ꯏꯇꯞ ꯇꯞꯅ, "ꯑꯩꯕꯨ ꯋꯥ ꯌꯥꯝ ꯉꯥꯡꯍꯟꯒꯅꯨ꯫ ꯌꯨꯝꯊꯪꯅꯕꯗ ꯂꯩꯔꯤꯁꯦ ꯏꯇꯥ ꯃꯆꯥꯅꯤ꯫ ꯃꯥꯅ ꯇꯥꯈ꯭ꯔꯗꯤꯅꯦ, ꯁꯤꯗ ꯀꯩꯗꯧꯕ ꯂꯥꯛꯏꯅꯣ ꯁꯣꯏꯗꯅ ꯍꯪꯉꯛꯀꯅꯤ꯫" "ꯏꯃꯥ ꯏꯕꯦꯝꯃ, ꯀꯤꯁꯨ ꯀꯤꯃꯟꯈ꯭ꯔꯕ ꯍꯥꯏꯗꯨꯅꯤ꯫ ꯅꯨꯄꯤꯕꯨ ꯑꯗꯨꯛ ꯅꯣꯟꯖꯅ ꯂꯣꯏꯅꯕ ꯍꯧꯅꯕ꯭ꯔꯣ? ꯁ꯭ꯔꯤ ꯀ꯭ꯔꯤꯁꯅꯅ ꯔꯥꯙꯥꯗ ꯑꯗꯨꯛ ꯅꯣꯟꯖꯅ ꯂꯣꯏꯅꯕ ꯌꯥꯔꯒ ꯑꯩꯅꯗꯤ ꯃꯥꯕꯨ ꯅꯣꯟꯖꯕ ꯀꯩꯒꯤ ꯌꯥꯔꯣꯏ?" ꯗꯦꯕꯤꯠ ꯅꯣꯛꯂꯒ, "ꯂꯣꯜꯂꯤꯍꯦ, ꯂꯣꯜꯂꯤꯍꯦ ꯃꯔꯣꯜꯁꯦ, ꯑꯅꯩꯕꯤꯅꯤ꯫ ꯅꯍꯥꯟꯈꯩ ꯇꯥꯗꯕ ꯋꯥꯍꯩꯅꯤ꯫ ꯂꯥꯟꯕ꯭ꯔꯣ ꯑꯩꯅ ꯍꯥꯏꯔꯤꯁꯦ? ꯃꯥꯂꯦꯝ ꯄꯨꯝꯕꯗ ꯐꯥꯎꯔꯤꯕ ꯅꯨꯡꯁꯤ ꯋꯥꯔꯤꯁꯤꯡꯁꯨ ꯅꯨꯄꯥꯅ ꯅꯨꯄꯤꯗ ꯅꯣꯟꯖꯔꯒ ꯂꯣꯏꯅꯈꯤꯕ ꯉꯥꯛꯇ ꯑꯣꯏꯅ ꯇꯧꯕꯅꯤ꯫" "ꯍꯣꯏꯗ, ꯍꯣꯏꯗ, ꯅꯪꯒꯤꯁꯨ ꯃꯥꯂꯦꯝ ꯄꯨꯝꯕ ꯈꯪꯕ ꯈꯪꯗꯕ ꯀꯀꯥ ꯇꯥꯎꯃꯩ ꯐꯥꯎꯗꯤ ꯈꯪꯉꯦꯗꯅ꯫ ꯑꯔꯣꯏꯕꯤꯗ ꯀꯔꯦꯝꯅꯕꯤꯒ ꯇꯧꯏ꯫" ꯂꯥꯛꯄ ꯍꯟꯗꯛꯇꯤ ꯈꯔ ꯁꯤꯔꯤꯌꯁ ꯑꯣꯏꯅ, "ꯀꯔꯦꯝꯅꯕꯩ ꯋꯥ ꯅꯠꯇꯦ ꯕ꯭ꯔꯣ, ꯆꯤꯟꯁꯦ ꯄꯥꯎꯈꯨꯝ ꯋꯥꯠꯇꯦ, ꯍꯥꯟꯅ ꯁꯨꯃꯥꯏꯅ ꯇꯧꯔꯝꯗꯕꯅꯤ꯫" ꯗꯦꯕꯤꯠꯅ ꯑꯣꯏꯅ ꯈꯨꯝꯃꯛꯏ꯫ "ꯑꯉꯥꯡ ꯃꯆꯥꯏ ꯋꯥꯉꯥꯡ ꯃꯥꯟꯕꯁꯨ ꯑꯗꯨꯝ ꯌꯥꯎꯔꯤ꯫ ꯅꯪꯒꯤꯁꯦ ꯑꯩꯒꯤ ꯅꯨꯄꯤꯗꯣ ꯑꯉꯥꯡꯅꯤ, ꯃꯥꯒ ꯂꯣꯏꯅꯕꯗꯩ ꯃꯇꯧ ꯇꯝꯃꯤꯅꯦꯅ ꯍꯥꯏꯅꯤꯡꯉꯤꯔꯣ?" "ꯍꯥꯏꯈꯤꯗꯦꯅ ꯑꯩ꯫ ꯑꯗꯨꯝꯕ ꯇꯥꯍꯧꯕ꯭ꯔꯅꯤ ꯀꯀꯥ?" "ꯑꯩꯁꯨ ꯇꯥꯍꯧꯗꯦꯕꯣ꯫ ꯁꯦ, ꯀꯀꯥꯒꯤ ꯑꯩꯅ ꯂꯩꯔꯛꯄ ꯘꯔꯤꯅꯤ꯫" ꯇꯥꯎꯃꯩ ꯅꯪꯍꯧꯔꯔꯣꯏ ꯃꯇꯥꯒꯨꯝ ꯍꯥꯡꯗꯣꯛꯑꯒ ꯌꯦꯡꯉꯝꯃꯤ꯫ "ꯑꯍꯥꯏ, ꯐꯖꯩꯅꯦ꯫ ꯑꯩꯅ ꯍꯦꯛ ꯄꯥꯝꯕꯗꯨ ꯊꯣꯛꯑꯦ꯫" "ꯑꯗꯨꯕꯨꯗꯤ ꯀꯀꯥ, ꯀꯀꯥꯅ ꯘꯔꯤꯁꯤ ꯌꯦꯡꯉꯒ ꯂꯦꯝꯍꯧꯔꯤꯕ ꯄꯨꯟꯁꯤꯗ ꯄꯥꯡꯊꯣꯛꯀꯦ ꯈꯟꯕ ꯊꯕꯛ ꯈꯨꯗꯤꯡ ꯃꯇꯝ ꯂꯩꯔꯤ ꯍꯥꯏꯅ ꯈꯨꯗꯝ ꯑꯣꯏꯍꯟꯒꯦꯅ ꯂꯩꯔꯛꯄꯅꯤ꯫" "ꯋꯥ ꯃꯅꯨꯡꯗ ꯋꯥ ꯌꯥꯎꯔꯦꯅꯦ ꯁꯤꯗꯤ꯫ ꯃꯈꯣꯏꯅꯤꯒꯤ ꯁꯔꯨꯛꯅ ꯀꯗꯥꯏ?" "ꯑꯁ, ꯉꯁꯥꯏ ꯑꯌꯨꯛꯅ ꯄꯤꯔꯝꯃꯦꯗ ꯑꯩꯈꯣꯏꯒꯤꯗꯤ꯫ ꯐꯨꯔꯤꯠ ꯑꯣꯏꯅ ꯂꯩꯔꯤ꯫" "ꯅꯣꯏꯒꯤ ꯋꯥ ꯈꯨꯄꯦꯠꯇꯨꯗꯅꯦ ꯂꯩꯐꯝ ꯈꯪꯗꯕꯩ ꯑꯐꯪꯕ ꯑꯃꯗꯨꯛ ꯂꯩꯈꯤꯕꯅꯤ꯫" "ꯑꯣ, ꯄꯥꯝꯖꯔꯦ꯫ ꯑꯐꯕ ꯅꯨꯃꯤꯠ ꯑꯃ ꯌꯦꯡꯉꯒꯅꯦ ꯁꯪꯒꯥꯔꯗꯕꯅꯤ꯫" ꯂꯥꯛꯄ ꯈꯣꯟꯗꯨ ꯂꯥꯝꯂꯒ, "ꯆꯅꯝꯒ ꯁꯤꯡꯒꯁꯦ ꯄꯨꯂꯞ ꯍꯥꯞꯄ ꯑꯣꯏꯅ ꯁꯨꯖꯤꯜꯂꯒꯦꯀꯣ, ꯊꯕꯛ ꯑꯅꯤ ꯊꯣꯛꯇꯅꯕ꯫ ꯑꯁ, ꯌꯥꯝ ꯀꯇꯟ ꯆꯨꯅꯨꯀꯣ, ꯇꯣꯉꯥꯟ ꯇꯣꯉꯥꯟꯅ ꯍꯥꯞꯄꯩ ꯃꯍꯥꯎ ꯍꯥꯏꯕ ꯑꯃꯁꯨ ꯂꯩꯕꯅꯤ꯫ ꯌꯥꯝ ꯑꯣꯔꯒꯅꯥꯏꯖ ꯑꯣꯏꯕ ꯁꯥꯒꯅꯨ, ꯌꯦꯡꯅꯤꯡꯗꯦꯀꯣ꯫ Perpendicular is the shortest ꯍꯥꯏꯕ ꯑꯃꯁꯨ ꯂꯩꯕꯅꯤ꯫" ꯆꯨꯝꯗ꯭ꯔꯤꯡ ꯑꯁꯝꯕꯤ ꯌꯥꯝ ꯄꯥꯝꯕꯩ ꯋꯥꯅꯤꯅꯦ꯫" "ꯍꯣꯏ, ꯈꯔ ꯄꯥꯝꯖꯩ꯫ ꯉꯥꯏꯈꯣꯅꯦ, ꯑꯗꯣ ꯀꯀꯥ, ꯕꯨꯕꯣꯛ ꯎꯗꯦ, ꯂꯩꯇ꯭ꯔꯣ?" "ꯏꯃꯥꯒꯤꯁꯨ ꯄꯣꯠ ꯂꯩꯔꯛꯏꯔꯣ?" "ꯂꯩꯔꯛꯇꯦꯗ, ꯎꯗꯕꯗꯨꯗ ꯆꯨꯝꯅ ꯁꯨꯝ ꯍꯪꯕꯅꯦ ꯀꯀꯥ꯫" "ꯐꯥꯒꯤ ꯇꯧꯕꯅꯤꯗ, ꯑꯃꯨꯛ ꯁꯤꯔꯤꯌꯁ ꯑꯃꯨꯛ ꯑꯣꯏꯔꯝꯒꯅꯤ꯫ ꯏꯃꯥꯗꯣ ꯏꯃꯨꯡꯗ ꯂꯩꯈꯤꯕꯅꯤ, ꯅꯣꯏ ꯂꯥꯛꯀꯅꯤꯁꯨ ꯈꯪꯕꯅꯤ꯫ ꯉꯥꯏꯍꯥꯛ ꯄꯣꯊꯥꯈꯤꯒꯦ, ꯇꯞꯅ ꯊꯣꯔꯛꯀꯦꯅ ꯍꯥꯏꯕꯅꯤ꯫ ꯀꯨꯏꯅ ꯎꯔꯨꯗ꯭ꯔꯕꯅꯤꯅ ꯂꯥꯛꯄꯗ ꯎꯗꯕꯁꯦ ꯅꯨꯡꯉꯥꯏꯇꯦ꯫" "ꯑꯣ, ꯉꯥꯡ ꯉꯥꯡꯅ ꯊꯕꯛꯇꯣ ꯇꯧꯁꯤꯜꯂꯣ꯫ ꯅꯪꯒꯤꯗꯤ ꯌꯨꯝꯗ ꯍꯟꯖꯤꯟꯕꯩ ꯇꯥꯏꯝꯂꯥꯏꯟ ꯄꯤꯔꯛꯇ꯭ꯔꯣ? ꯑꯩꯒꯤꯗꯤ ꯄꯤꯔꯛꯑꯦ꯫" ꯂꯥꯛꯄꯅ, "ꯀꯝꯗꯧꯏ? ꯑꯩꯉꯣꯟꯗ ꯅꯣꯛꯅ ꯈꯣꯗꯅ ꯅꯪꯒꯤꯁꯨ ꯁꯔꯨꯛ ꯊꯨꯡꯉꯕ ꯅꯠꯇ꯭ꯔꯣ?" "ꯑꯁ, ꯈꯔ ꯇꯞꯅ ꯉꯥꯡꯉꯣꯃꯤ꯫ ꯑꯃꯁꯤꯅ ꯇꯥꯔꯒ ꯀꯩꯗꯧꯔꯤꯅꯣ ꯍꯪꯉꯛꯑꯗꯤ ꯑꯩꯈꯣꯏ ꯑꯍꯨꯝꯃꯛ ꯀꯥꯏꯗꯅ ꯆꯦꯟꯅꯅꯤꯁꯦ?" ꯔꯥꯖꯕꯤꯔꯅ ꯍꯥꯏꯔꯛꯄꯅꯤ꯫ ꯇꯥꯎꯃꯩꯅ, "ꯑꯣ, ꯍꯥꯏꯔꯤꯁꯤꯅꯗꯤ ꯑꯍꯨꯝꯃꯛꯁꯤ ꯅꯨꯄꯤꯒꯤ ꯍꯨꯀꯨꯝ ꯃꯈꯥꯗ ꯂꯩꯕ, ꯃꯤꯅ ꯍꯦꯛ ꯎꯕꯗꯅ ꯍꯤꯡꯕꯗꯤ ꯃꯥꯜꯂꯒ ꯇꯪꯈꯥꯏ ꯁꯤꯔꯕ ꯃꯤꯁꯛ ꯉꯥꯛꯇ ꯑꯣꯏꯔꯦ꯫" ꯔꯥꯖꯕꯤꯔ ꯅꯣꯛꯁꯤꯟꯅꯔꯒ, "ꯌꯨꯝꯊꯪꯅꯕꯩꯗ ꯂꯨꯝꯕ ꯍꯦꯛ ꯂꯥꯛꯑꯦꯗꯣ ꯐꯖꯗꯕ ꯏꯃꯥꯅ ꯄꯥꯝꯗꯕ꯫ ꯑꯄꯥꯝꯕ ꯅꯨꯄꯤ ꯍꯥꯏꯁꯤꯗꯤꯅꯦ, ꯐꯖꯕ ꯊꯤꯕ ꯁꯨꯛꯌꯦꯡ ꯌꯦꯡꯉꯨꯅꯨ꯫ ꯅꯁꯥꯅꯕꯨ ꯄꯥꯝꯃꯗꯤ ꯁꯦꯠꯇꯅ ꯂꯧꯔꯣ ꯁꯤꯗ ꯂꯩꯔꯦ꯫" ꯂꯥꯛꯄꯅ, "ꯑꯩꯅ ꯍꯥꯏꯕꯤꯕꯅꯤ ꯃꯃꯥꯡꯗꯁꯨ, ꯋꯥ ꯑꯣꯏꯅ ꯂꯧꯗꯕ꯫ ꯁꯦ, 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 ꯉꯥꯏꯈꯣꯁꯦ꯫ ꯅꯨꯄꯤ ꯑꯉꯥꯡ ꯅꯥꯀꯟꯗ ꯊꯝꯈ꯭ꯔꯣ꯫ ꯉꯁꯤꯗꯤꯅꯦ, ꯑꯩꯅ ꯅꯍꯥꯟꯋꯥꯏ ꯅꯧꯅ ꯄꯥꯏꯈꯤꯕ ꯀꯦꯁ ꯑꯃ ꯃꯥꯏ ꯄꯥꯛꯄꯒꯤ ꯆꯥꯛꯂꯦꯟꯁꯤꯗꯤ ꯍꯥꯎꯅ ꯆꯥꯃꯤꯟꯅꯁꯤ꯫ ꯑꯦ, ꯑꯗꯨ ꯍꯥꯏꯔꯒ ꯀꯀꯥꯒꯤꯁꯦ ꯀꯩ ꯃꯇꯥꯡꯒꯤ ꯀꯦꯁ ꯑꯣꯏꯗꯣꯏꯅꯣ?" "ꯑꯣꯐꯤꯁꯤꯌꯦꯜ ꯑꯣꯏꯅ ꯈꯕꯔꯗ ꯀꯩꯗ ꯎꯔꯛꯑꯅꯤ, ꯃꯗꯨꯗ ꯄꯨꯟꯅ ꯈꯪꯉꯁꯤ꯫ ꯅꯠꯇ꯭ꯔꯗꯤ ꯃꯀꯣꯛꯇꯩ ꯂꯤꯅꯕꯩ ꯐꯤꯕꯝꯗ ꯇꯥꯔꯅꯤ꯫" "ꯍꯧꯖꯤꯛꯄꯨ ꯈꯕꯔ ꯑꯃꯨꯛ ꯄꯥꯈꯤꯗ꯭ꯔꯣ?" "ꯑꯣ, ꯈꯕꯔ ꯄꯥꯕ ꯇꯜꯂꯁꯨꯅꯦ, ꯑꯀꯨꯞꯄ ꯃꯔꯣꯜꯗꯤ ꯁꯣꯁꯤꯌꯦꯜ ꯃꯤꯗꯤꯌꯥꯗ ꯂꯣꯏꯅ ꯎꯕ ꯐꯪꯉꯅꯤ꯫ ꯚꯥꯏꯔꯦꯜ ꯆꯠꯄ ꯃꯑꯣꯡꯗ ꯁꯤꯌꯔ ꯇꯧꯅꯔꯛꯑꯗꯕꯅꯤ꯫" "ꯒꯨꯗ ꯑꯥꯏꯗꯤꯌꯥ꯫ ꯀꯇꯟ ꯑꯣꯏꯕ ꯑꯩꯈꯣꯏꯒꯤꯁꯨ ꯎꯄꯥꯏ ꯑꯣꯏꯗꯣꯏꯅꯤ꯫" ꯔꯥꯖꯕꯤꯔꯅ, "ꯀꯀꯥ, ꯑꯦꯟꯁꯥꯡꯁꯨ ꯊꯣꯡꯕ ꯍꯧꯒꯠꯂꯦ꯫ ꯃꯃꯥꯡꯗ ꯂꯤꯈꯤꯕ ꯋꯥꯔꯤꯗꯣ ꯃꯨꯜꯂꯛꯄ ꯉꯥꯏꯕ ꯑꯣꯏꯅ ꯃꯈꯥ ꯂꯤꯕꯤꯒꯦꯔꯥ?" "ꯑꯁ, ꯑꯩꯗꯤ ꯃꯔꯛꯇ ꯇꯥꯍꯧꯗꯕ ꯈꯔꯁꯨ ꯌꯥꯎꯔꯝꯃꯗꯣꯏꯅꯤꯅꯦ꯫" "ꯋꯥꯔꯨꯅꯨ, ꯑꯩꯅ ꯈꯪꯕ ꯁꯔꯨꯛꯈꯩꯗꯣ ꯅꯉꯣꯟꯗ ꯂꯣꯏ ꯂꯤꯕꯤꯒꯦ꯫" ꯑꯁꯨꯛ ꯅꯨꯡꯉꯥꯏꯕ ꯃꯤꯀꯨꯞꯁꯤꯗ ꯑꯋꯥꯕ ꯋꯥꯔꯤ ꯑꯃꯨꯛ ꯅꯤꯡꯁꯤꯡꯈꯤꯗ꯭ꯔꯅꯦ ꯑꯩꯈꯣꯏꯕꯣ? ꯀꯀꯥ, ꯑꯋꯥꯕꯗꯣ ꯍꯧꯈ꯭ꯔꯦ ꯈꯪꯉꯁꯨ, ꯏꯁꯥꯗ ꯃꯈꯥ ꯇꯥꯕ ꯋꯥꯔꯤꯗꯤ ꯈꯪꯅꯤꯡꯕ ꯑꯗꯨꯝ ꯐꯥꯎꯔꯤ꯫ ꯀꯀꯥ, ꯍꯣꯔꯦꯟ ꯆꯥꯛ ꯆꯪꯅꯕ ꯋꯥꯔꯤ ꯂꯤꯕ ꯍꯧꯔꯁꯤ꯫ ꯆꯥꯛ ꯆꯪꯗꯣꯏꯔꯥ, ꯆꯥꯛ ꯍꯨꯛꯄ ꯉꯝꯃꯣꯏꯗꯣꯏꯔꯥ ꯑꯃꯗꯤ ꯇꯧꯗꯣꯏꯅꯤ꯫ ꯑꯁ, ꯀꯩꯝ ꯋꯥꯎꯅꯨ ꯀꯀꯥ, ꯏꯟꯁꯥꯡ ꯍꯥꯎꯔꯗꯤꯅꯦ, ꯐꯅ ꯊꯋꯥꯏ ꯅꯨꯡꯉꯥꯏꯇ꯭ꯔꯁꯨ ꯆꯥꯛ ꯈꯔꯗꯤ ꯑꯗꯨꯝ ꯆꯥꯕꯅꯤ꯫" ꯃꯥꯒꯤ ꯐꯥꯒꯤꯗꯨꯗ ꯃꯈꯣꯏ ꯃꯔꯤꯗꯨ ꯃꯈꯣꯜ ꯊꯣꯛꯅ ꯅꯣꯛꯃꯤꯟꯅꯔꯝꯃꯤ꯫ ꯈꯥꯡꯗ ꯍꯥꯞꯂꯤꯕ ꯃꯆꯜꯁꯤꯡꯗꯨ ꯑꯣꯠꯅ ꯑꯣꯠꯅ ꯇꯥꯎꯃꯩ ꯑꯍꯤꯡꯗꯨꯒꯤ ꯊꯧꯗꯣꯛꯇꯨ ꯂꯤꯕ ꯍꯧꯔꯝꯃꯤ꯫ ꯑꯍꯤꯡ ꯃꯇꯝ ꯍꯦꯜꯂꯗꯨ ꯐꯥꯎꯕ ꯀꯣꯟꯊꯣꯡ ꯃꯄꯥꯗ ꯍꯥꯐꯂꯦꯟꯗꯨꯃꯒ ꯀꯥꯡ ꯆꯤꯛꯄ ꯈꯪꯗꯕ ꯃꯈꯩ ꯙꯅꯟꯖꯣꯏ ꯃꯇꯩ ꯃꯅꯥꯎꯅ ꯃꯆꯥꯅꯨꯄꯤ ꯉꯥꯏꯔꯤꯗꯨ ꯇꯥꯎꯃꯩ ꯃꯃꯥ ꯃꯆꯥꯁꯨ ꯃꯩꯔꯥꯕꯒ ꯂꯣꯏꯅꯅ ꯊꯣꯡꯒꯥꯜꯗ ꯄꯨꯟꯅ ꯐꯝꯗꯨꯅ ꯂꯦꯝꯕꯤꯕꯨ ꯍꯜꯂꯛꯄ ꯉꯥꯏꯔꯝꯃꯤ꯫ "ꯑꯣ, ꯏꯃꯧꯗꯣ ꯅꯨꯡꯁꯤꯗ꯫ ꯀꯅꯥꯒꯤꯗꯅꯣꯅꯦ ꯃꯥꯅ ꯂꯩꯔꯝꯗꯣꯏꯗꯨꯕꯣ? ꯃꯇꯝꯒ ꯐꯠꯇ꯭ꯔꯦ, ꯐꯠꯇ ꯅꯨꯡꯗ ꯊꯣꯛꯇꯕ ꯑꯣꯏꯁꯅꯨ꯫" ꯂꯦꯝꯕꯤꯒꯤ ꯃꯃꯥꯁꯨ, "ꯌꯥꯝ ꯁꯤꯡꯕꯗꯤ ꯃꯥꯟꯕꯅꯤ ꯏꯆꯥꯗꯣ, ꯀꯗꯥꯏꯗꯅꯣ ꯅꯥꯇ꯭ꯔꯪ ꯆꯠꯄ ꯑꯃ ꯌꯥꯎꯕꯗꯨꯗꯅꯦ, ꯃꯤꯅ ꯈꯨꯗꯣꯡꯆꯥꯕ ꯁꯣꯏꯗꯅ ꯂꯧꯕ ꯑꯣꯏꯔꯤꯅꯤꯕ꯫ ꯃꯁꯥꯅ ꯌꯥꯗꯗꯨꯅ ꯅꯝꯍꯥꯗꯨꯅ ꯐꯥꯔꯝꯕ ꯊꯣꯛꯑꯗꯤꯅꯦ, ꯑꯩꯈꯣꯏ ꯃꯗꯨꯒꯤ ꯆꯞ ꯆꯥꯕꯤ ꯊꯕꯛ ꯇꯧꯁꯤꯀꯣ꯫" ꯃꯩꯔꯥꯕꯗꯤ ꯋꯥꯍꯩꯗꯨ ꯏꯌꯥ ꯌꯥꯅꯤꯡꯂꯝꯗꯦ꯫ "ꯃꯁꯥꯅ ꯌꯥꯗꯅ ꯑꯍꯤꯡ ꯂꯦꯟꯕ ꯍꯧꯅꯗꯦꯗ꯫" ꯇꯥꯎꯃꯩꯅ, "ꯅꯤꯄꯥ, ꯑꯩꯒꯤꯁꯨ ꯈꯜꯂꯒ ꯋꯥꯗꯣ ꯉꯥꯡꯉꯨ꯫ ꯅꯤꯄꯥ, ꯅꯪ ꯀꯩꯝ ꯈꯟꯒꯅꯨ꯫ ꯀꯩꯒꯨꯝꯕ ꯃꯤꯅ ꯐꯥꯔꯝꯕ ꯊꯣꯛꯑꯕ, ꯅꯪꯒꯤꯗꯃꯛ ꯑꯩꯒꯤ ꯄꯥꯡꯒꯜ ꯁꯣꯏꯗꯅ ꯐꯨꯗꯣꯛꯀꯅꯤ꯫ ꯑꯩ ꯂꯩꯔꯤꯁꯤꯗꯤ꯫" "ꯈꯠꯅꯈꯤꯕ, ꯁꯥꯎꯅꯈꯤꯕ, ꯋꯥꯔꯧꯅꯈꯤꯕꯁꯨ ꯑꯝꯇ ꯂꯩꯕ ꯅꯠꯇꯦ꯫ ꯅꯨꯡꯁꯤ ꯅꯨꯡꯁꯤꯅ ꯂꯣꯏꯅꯔꯝꯃꯒ ꯇꯥꯠ ꯄꯥꯠ ꯇꯧꯔꯝꯕ ꯑꯣꯏꯔꯗꯤꯅꯦ, ꯅꯨꯄꯤ ꯑꯣꯏꯔꯁꯨ ꯂꯦꯝ ꯊꯥꯔꯣꯏꯗꯕꯅꯤ꯫" ꯖꯥꯟꯗꯣ ꯃꯩꯔꯥꯕꯕꯨ ꯐꯥꯊꯅꯕ ꯍꯣꯠꯅꯩ꯫ "ꯑꯣꯟꯊꯣꯛꯅꯁꯨ ꯐꯤꯡꯈ꯭ꯔꯦꯗꯀꯣ, ꯄꯨꯝꯅꯃꯛ ꯑꯐꯕ ꯑꯣꯏꯔꯁꯅꯨ꯫" ꯉꯁꯥꯏ ꯃꯈꯩ ꯇꯨꯃꯤꯟ ꯂꯩꯔꯝꯕ ꯃꯄꯥꯗꯨꯁꯨ ꯃꯔꯣꯜ ꯂꯣꯟꯕ ꯍꯧꯔꯛꯏ꯫ "ꯑꯩ ꯏꯆꯥꯗꯨ ꯌꯥꯝ ꯅꯨꯡꯁꯤ, ꯑꯗꯨꯕꯨ ꯃꯥꯕꯨ ꯀꯟꯈꯠꯂꯨ꯫ ꯅꯣꯡ ꯉꯥꯟꯕꯁꯤ ꯉꯥꯏꯕꯗꯅꯦ ꯑꯩ ꯂꯩꯐꯝ ꯈꯪꯗ꯭ꯔꯦ꯫ ꯕꯥꯖꯤ, ꯁꯥꯎꯗꯤ ꯁꯥꯎꯅꯨ꯫ ꯑꯩ ꯃꯔꯨꯞꯁꯦ ꯃꯇꯤꯛ ꯆꯥꯕ ꯋꯥꯠꯂꯦ ꯈꯟꯕꯗꯒꯤ ꯑꯇꯣꯞꯄ ꯃꯤ ꯄꯨꯁꯤꯜꯂꯛꯄꯒꯗꯤ ꯂꯩꯕ꯭ꯔꯥ?" "ꯏꯍꯦ, ꯃꯇꯥꯡ ꯆꯥꯈꯤꯗ꯭ꯔꯦꯗꯀꯣ ꯃꯩꯔꯥꯕ꯫" "ꯑꯁꯤꯁꯨ ꯍꯪꯕ ꯌꯥꯕ ꯋꯥꯍꯪ ꯑꯣꯏꯕꯩꯅꯦ, ꯏꯃꯥ꯫ ꯑꯩꯒ ꯇꯤꯟꯅꯕ ꯃꯔꯨꯞ ꯀꯌꯥꯅ ꯃꯃꯧ ꯑꯣꯏꯖꯒꯦ ꯍꯥꯏꯔꯛꯄꯗꯤ ꯀꯌꯥꯅꯤ, ꯑꯗꯨꯕꯨ ꯑꯩꯅ ꯑꯃꯠꯇ ꯌꯥꯈꯤꯗꯦ, ꯏꯆꯥꯒꯤ ꯑꯄꯥꯝꯕꯗ ꯆꯠꯆꯁꯅꯨ ꯍꯥꯏꯅ꯫" ꯃꯃꯥꯗꯨꯁꯨ ꯃꯔꯣꯜ ꯂꯣꯜꯂꯛꯏ꯫ "ꯑꯩꯒꯤ ꯃꯥꯏꯀꯩꯗꯒꯤ ꯆꯪꯉꯛꯄ ꯈꯨꯗꯤꯡꯁꯨꯅꯦ, ꯇꯨꯕꯠ ꯀꯛꯏꯅꯤ, ꯏꯆꯥꯒꯤ ꯈꯪꯅꯕ ꯃꯤꯁꯛ ꯂꯩꯔꯛꯑꯦ ꯍꯥꯏꯅ꯫" "ꯑꯗꯨ ꯑꯣꯏꯗꯤ ꯑꯍꯜ ꯑꯅꯤꯒꯤ ꯃꯥꯏꯀꯩꯗꯒꯤ ꯀꯥꯔꯟ ꯇꯥꯕ ꯌꯥꯕꯗꯤ ꯑꯝꯇ ꯂꯩꯇꯦꯁꯦ꯫" "ꯑꯁ, ꯅꯤꯄꯥ, ꯑꯩ ꯋꯥꯈꯜ ꯁꯨꯡꯊꯣꯛ ꯊꯣꯛꯇ꯭ꯔꯦ꯫ ꯅꯣꯡꯉꯥꯜꯂꯛꯄꯗ ꯃꯪ ꯑꯣꯏꯔꯝꯃꯗꯤ ꯑꯣꯟꯊꯣꯛꯅ ꯅꯨꯡꯉꯥꯏꯈ꯭ꯔꯅꯤꯗ꯫" "ꯍꯩ, ꯅꯪꯗ ꯅꯠꯇꯦꯅꯦ ꯇꯥꯎꯃꯩ, ꯑꯩꯈꯣꯏꯁꯨ ꯃꯗꯨꯃꯛ ꯈꯜꯂꯤꯕꯅꯤꯅꯦ꯫" ꯉꯥꯏꯅ ꯉꯥꯏꯅ ꯑꯁꯣꯝꯗꯒꯤ ꯅꯨꯄꯥ ꯃꯄꯥꯗꯨꯁꯨ ꯅꯣꯡꯉꯥꯟꯕ ꯉꯥꯏꯕ ꯉꯝꯗ꯭ꯔꯗꯨꯅ ꯑꯣꯏꯔꯤꯕ ꯐꯤꯕꯝꯗꯨꯗ ꯀꯩꯔꯣꯏ ꯂꯩꯀꯥꯏꯒꯤ ꯃꯤ ꯍꯧꯗꯕꯤ ꯃꯊꯟꯇ ꯒꯥꯔꯤ ꯊꯧꯗꯨꯅ ꯂꯥꯛꯑꯦ꯫ ꯃꯩꯔꯥꯕ ꯂꯥꯞꯇꯛꯅ ꯀꯥꯔ ꯑꯗꯨ ꯎꯕꯗ, "ꯑꯦ, ꯕꯣꯔꯥ ꯈꯥꯎꯗꯒ ꯌꯣꯝꯂ ꯊꯥꯗꯔꯝꯗꯣꯏ ꯖꯥꯠꯂꯥ? ꯅꯪ ꯇꯣꯔꯆ ꯂꯥꯏꯠꯇꯨ ꯄꯤꯔꯛꯑꯣ, ꯀꯥꯞꯁꯤꯜꯂ ꯌꯦꯡꯒꯦ꯫" "ꯉꯥꯏꯈꯣ ꯅꯤꯄꯥ, ꯃꯥꯒꯤꯁꯦ ꯈꯥꯝꯈ꯭ꯔꯦ, ꯀꯨꯝꯊꯔꯛꯇꯣꯏꯕ ꯃꯥꯜꯂꯦ꯫ ꯆꯤꯡꯅꯅꯤꯡꯉꯥꯏ ꯑꯣꯏꯕ ꯃꯤ ꯃꯁꯛꯔ ꯌꯦꯡꯒꯦꯁꯦ꯫" ꯃꯈꯣꯏꯅ ꯉꯥꯡꯅꯔꯤꯉꯩ ꯕꯤꯙꯨ ꯍꯥꯊꯨ ꯍꯥꯊꯨ ꯈꯣꯡꯀꯥꯞ ꯑꯗꯨ ꯂꯥꯎꯅ ꯊꯥꯡꯂꯒ ꯃꯈꯣꯏ ꯇꯝꯅ ꯆꯪꯉꯛꯏ꯫ ꯙꯅꯟꯖꯣꯏ ꯐꯝꯂꯝꯕꯗꯒꯤ ꯐꯨꯛ ꯍꯧꯒꯠꯂꯒ, "ꯑꯦ, ꯀꯅꯥ ꯑꯣꯏꯔꯖꯥꯠꯅꯣꯅꯦ?" "ꯂꯩꯀꯥꯏ ꯃꯤꯗꯤ ꯃꯥꯟꯗꯦꯁꯦ꯫" "ꯀꯩꯅꯣꯝꯇ ꯍꯪꯖꯒꯦꯕ꯫" ꯃꯩꯔꯥꯕꯅ ꯑꯣꯏꯅ, "ꯀꯩ ꯃꯇꯥꯡ ꯑꯣꯏꯕꯤꯔꯕꯅꯣ?" "ꯂꯩꯔꯛ ꯃꯆꯤꯟꯗꯒꯤ ꯆꯨꯝꯗ꯭ꯔꯤꯡ ꯆꯪꯉꯒ ꯇꯥꯔꯤꯕ ꯌꯨꯝꯁꯤ ꯙꯅꯟꯖꯣꯏꯒꯤꯅꯤ ꯍꯥꯏꯅ ꯇꯥꯛꯄꯤꯔꯛꯄ꯫" "ꯃꯥꯅꯤ, ꯑꯩ ꯏꯁꯥꯃꯛꯅꯤ꯫ ꯀꯩ ꯇꯥꯛꯄꯤꯒꯗꯕ?" ꯕꯤꯙꯨ ꯍꯥꯞꯂꯦꯟ ꯃꯉꯥꯜꯗꯨꯗ ꯉꯥꯂꯞ ꯇꯧꯕ ꯃꯥꯏꯊꯣꯡꯗꯨꯒ ꯂꯣꯏꯅꯅ ꯃꯈꯨꯠ ꯂꯣꯟꯅꯗꯨꯅ, "ꯋꯥꯐꯝꯁꯤ ꯃꯄꯥꯟꯗ ꯁꯥꯕ ꯐꯖꯗ꯭ꯔꯦ꯫ ꯁꯨꯃꯥꯡ ꯐꯥꯎꯗꯪ ꯆꯪꯕꯤꯁꯤꯔꯥ?" ꯃꯩꯔꯥꯕ ꯈꯪꯅꯤꯡꯅ ꯐꯝꯂꯝꯕꯗꯩ ꯐꯨꯛ ꯍꯧꯒꯠꯂꯒ, "ꯑꯍꯜꯒꯤꯁꯦ ꯀꯩ ꯑꯔꯣꯟꯕ ꯋꯥꯔꯤ ꯁꯥꯗꯧ ꯂꯩꯒꯦ? ꯁꯤꯗ ꯂꯩꯔꯤꯕ ꯑꯩꯈꯣꯏꯁꯨ ꯇꯥꯍꯜꯂꯨ꯫" "ꯂꯩꯀꯥꯏ ꯍꯥꯏꯕ ꯑꯃꯁꯨ ꯄꯥꯟꯕꯅꯤꯅ ꯊꯣꯡꯒꯥꯜꯗ ꯍꯦꯛ ꯁꯥꯕꯗꯣ ꯅꯨꯡꯉꯥꯏꯗꯣꯏ ꯃꯥꯟꯗ꯭ꯔꯦ꯫ ꯌꯥꯔꯗꯤ ꯁꯨꯃꯥꯡ ꯌꯧꯗ꯭ꯔꯁꯨ ꯒꯦꯠ ꯃꯅꯨꯡꯁꯤꯗꯪꯗꯤ ꯂꯥꯟꯁꯤꯟꯁꯤꯔꯥ?" ꯙꯅꯟꯖꯣꯏ ꯂꯣꯏꯅꯕꯤꯒꯤ ꯃꯤꯠꯌꯦꯡꯒꯤ ꯑꯥꯔꯊ ꯑꯗꯨ ꯈꯪꯅ, "ꯃꯌꯥꯝ ꯌꯨꯝꯔꯣꯝꯗ ꯑꯣꯏꯅ ꯆꯪꯉꯁꯤ꯫" ꯃꯔꯤ ꯃꯔꯤ ꯍꯧꯅꯔꯨꯕ ꯇꯧꯗ ꯁꯪꯒꯣꯏꯔꯣꯝꯗ ꯆꯪꯉꯛꯏ꯫ ꯍꯧꯅꯕꯤ ꯃꯇꯨꯡ ꯏꯟꯅ ꯕꯤꯙꯨ ꯕꯦꯕꯥꯔ ꯎꯠꯇꯨꯅ ꯈꯨꯔꯨꯝꯂꯕ ꯃꯇꯨꯡ, "ꯁꯣꯝꯒꯤ ꯏꯆꯥꯅꯨꯄꯤ ꯂꯦꯝꯕꯤꯁꯅꯥꯗꯨ ꯑꯩꯒꯤ ꯏꯆꯥꯅꯨꯄꯥꯅ ꯐꯥꯗꯨꯅ ꯆꯦꯜꯂꯛꯏ꯫" ꯃꯩꯔꯥꯕ ꯃꯥꯒꯤ ꯋꯥꯍꯩꯗꯨ ꯃꯈꯥ ꯇꯥꯔꯛꯇ꯭ꯔꯤꯉꯩ ꯕꯤꯙꯨꯒꯤ ꯀꯣꯂꯔꯗꯨꯁꯨ ꯄꯥꯏ ꯄꯥꯏꯁꯤꯜꯂꯒ, "ꯑꯦ ꯑꯍꯜ, ꯑꯍꯤꯡꯗ ꯃꯤꯒꯤ ꯃꯆꯥꯅꯨꯄꯤ ꯐꯥꯈ꯭ꯔꯒ ꯅꯊꯟꯇ ꯍꯥꯏꯗꯣꯛꯄ ꯂꯥꯛꯏꯁꯤ ꯎꯁꯤꯠꯇ꯭ꯔꯤꯔꯣ? ꯍꯥ? ꯅꯃꯥꯏꯗꯨꯗ ꯀꯤꯟ ꯆꯦꯟ ꯊꯤꯟꯖꯤꯜꯂꯛꯑꯣ ꯍꯥꯏꯕ꯭ꯔꯕ?" "ꯏꯕꯨꯡꯉꯣ, ꯁꯦ, ꯃꯤꯒꯤ ꯀꯣꯂꯔꯁꯦ ꯑꯃꯨꯛꯇ ꯊꯥꯗꯣꯛꯎꯁꯦ꯫ ꯑꯁꯦꯡꯕ ꯃꯔꯣꯜꯗꯣ ꯑꯃꯨꯛꯇ ꯇꯥꯈꯤꯁꯤ, ꯀꯩꯗꯧꯔꯒꯦ ꯅꯪꯕꯣ?" ꯇꯥꯎꯃꯩ ꯄꯤꯇꯅ ꯊꯨꯝꯍꯠꯂꯕ ꯃꯤꯁꯅꯥꯗꯨꯒ ꯂꯣꯏꯅꯅ, "ꯍꯒꯤꯌꯝꯁꯦ ꯀꯥꯏꯗꯩꯅꯣ? ꯅꯆꯥꯅꯨꯄꯥꯒꯤ ꯃꯤꯡꯅ ꯀꯔꯤ ꯀꯧꯏ?" "ꯏꯆꯥꯅ ꯁꯣꯏꯕꯅꯤ꯫ ꯃꯄꯥ ꯑꯩ ꯌꯥꯖꯩ꯫ ꯀꯣꯂꯔꯁꯤꯗꯗꯤ ꯊꯥꯗꯣꯛꯄꯤꯌꯨ꯫ ꯅꯤꯡꯊꯤꯅ ꯋꯥꯔꯤ ꯁꯥꯁꯤꯁꯦ ꯏꯕꯨꯡꯉꯣ꯫ ꯑꯩ ꯋꯥꯔꯣꯜ ꯈꯨꯗꯤꯡ ꯍꯥꯏꯖꯒꯦ꯫" ꯙꯅꯟꯖꯣꯏ ꯁꯥꯎꯅ ꯈꯣꯜ ꯀꯜꯂꯞꯅ, ꯃꯤꯒꯤ ꯃꯆꯥꯅꯨꯄꯤ ꯆꯦꯜꯂꯒ ꯅꯣꯡꯌꯥꯏ ꯍꯦꯜꯂꯒ ꯅꯊꯟꯇ ꯍꯥꯏꯗꯣꯛꯄ ꯂꯥꯛꯏꯁꯤ ꯀꯔꯝꯕ ꯃꯐꯝꯗ ꯆꯠꯅꯒꯦ?" ꯅꯨꯄꯤ ꯃꯁꯥꯅ ꯌꯥꯍꯧꯗꯦ꯫ ꯃꯁꯤ ꯈꯪꯉꯗꯨꯅ ꯅꯣꯡꯉꯥꯟꯗ꯭ꯔꯤꯉꯩ ꯀꯔꯤ ꯀꯔꯝ ꯇꯧꯁꯤꯒꯦ ꯇꯥꯟꯅꯕ ꯂꯥꯛꯆꯔꯤꯅꯤ꯫ "ꯏꯕꯨꯡꯉꯣ, ꯃꯥꯒꯤ ꯀꯣꯂꯔ ꯄꯥꯏꯗꯨ ꯊꯥꯗꯣꯛ, ꯃꯔꯣꯜ ꯆꯨꯝꯍꯟꯁꯤ꯫" ꯂꯦꯝꯕꯤꯒꯤ ꯃꯃꯥꯗꯨ ꯀꯞꯂꯒ, "ꯑꯩꯅ ꯍꯥꯏꯗ꯭ꯔꯣ, ꯏꯆꯥꯗꯣ ꯄꯪꯕꯅꯤ, ꯁꯣꯏꯗꯅ ꯃꯣꯏꯊꯦꯝ ꯇꯧꯕꯤꯔꯒ ꯐꯥꯕꯤꯕ ꯑꯣꯏꯔꯝꯒꯅꯤꯅ꯫" ꯕꯤꯙꯨ ꯃꯃꯥꯏ ꯅꯣꯟꯊꯗꯨꯅ, "ꯃꯗꯨꯃꯛ ꯑꯆꯨꯝꯕ ꯑꯣꯏꯒꯗꯣꯏꯅꯤ꯫ ꯏꯕꯦꯝꯃꯅ ꯍꯥꯏꯔꯛꯄꯗ ꯃꯥꯒꯤ ꯈꯪꯅꯖꯕ ꯃꯤꯁꯛꯁꯨ ꯂꯩꯖꯩ ꯍꯥꯏ꯫ ꯍꯣꯏ, ꯅꯆꯥꯅꯨꯄꯥꯗꯨ ꯐꯨꯗ꯭ꯔꯤꯉꯩꯗ ꯃꯄꯥ ꯍꯥꯟꯅ ꯐꯨꯕ ꯁꯣꯏꯔꯔꯣꯏ꯫" "ꯍꯥꯏ, ꯃꯩꯔꯥꯕ, ꯍꯧꯖꯤꯛ ꯃꯗꯨꯒꯤ ꯃꯇꯝ ꯅꯠꯇꯦꯅꯦ꯫ ꯅꯈꯣꯏ ꯑꯅꯤꯅꯦ, ꯏꯃꯧꯕꯨ ꯂꯧꯔꯨꯅꯕ ꯇꯧ, ꯅꯣꯡ ꯉꯥꯟꯗ꯭ꯔꯤꯉꯩꯗ꯫" "ꯑꯉꯥꯡ ꯑꯅꯤꯈꯛ ꯆꯠꯂꯗꯤ ꯁꯣꯏꯗꯅ ꯈꯠꯅ ꯆꯩꯅꯕꯁꯨ ꯊꯣꯛꯂꯛꯄ ꯌꯥꯏ꯫ ꯌꯥꯔꯗꯤ ꯑꯍꯜꯁꯤꯡꯁꯨ ꯄꯨꯟꯅ ꯆꯠꯃꯤꯟꯅꯈꯤꯁꯤ꯫" "ꯀꯔꯤ? ꯑꯩꯒꯤ ꯏꯆꯥꯅꯨꯄꯤꯁꯨ ꯅꯆꯥꯅꯨꯄꯥꯅ ꯍꯨꯔꯥꯟ ꯂꯣꯅꯥꯗ ꯆꯦꯟꯕ, ꯑꯗꯨꯒ ꯃꯁꯥꯅ ꯌꯥꯗ꯭ꯔꯦ ꯈꯪꯉꯗꯤ ꯅꯪꯅ ꯂꯥꯛꯄꯗ ꯄꯨꯔꯛꯄꯒꯤ ꯃꯍꯨꯠ ꯑꯩꯈꯣꯏꯕꯨ ꯂꯧꯕ ꯆꯠꯁꯤ ꯍꯥꯏꯕ? ꯍꯥ? ꯅꯪꯒꯤ ꯅꯆꯥ ꯅꯤꯉꯣꯜꯗ ꯊꯣꯛꯑꯗꯤ ꯅꯪꯁꯨ ꯌꯥꯔꯝꯒꯗ꯭ꯔꯣ?" "ꯁꯥꯎꯐꯝ ꯊꯣꯛꯄꯅꯦ꯫ ꯑꯩꯅ ꯊꯦꯝꯕꯒꯤ ꯏꯇꯤꯛꯁꯨ ꯂꯩꯖꯗꯦ꯫ ꯇꯧꯕꯇꯕꯨ ꯑꯩꯅ ꯃꯥꯕꯨ ꯄꯨꯗꯨꯅ ꯄꯨꯡꯐꯝꯁꯤꯗ ꯂꯥꯛꯂꯝꯕ ꯊꯣꯛꯂꯗꯤ, ꯏꯊꯟꯇ ꯂꯥꯛꯄ ꯃꯇꯝꯗ ꯊꯣꯛꯂꯤꯕ ꯊꯧꯗꯣꯛꯁꯤꯗꯒꯤ ꯍꯦꯟꯅ ꯁꯥꯊꯤꯕ ꯊꯧꯗꯣꯛ ꯑꯣꯏꯔꯛꯄ ꯌꯥꯏ ꯈꯟꯈꯤꯕꯒꯤꯅꯤ꯫" "ꯑꯍꯜꯁꯤ ꯁꯦꯝ ꯁꯥꯔꯒ ꯋꯥ ꯉꯥꯡꯕ ꯌꯥꯝ ꯍꯩꯕꯩ ꯋꯥꯔꯣ? ꯍꯥ? ꯑꯄꯥꯏ ꯄꯣꯠ ꯑꯃꯅ ꯊꯣꯝꯂ ꯍꯥꯠꯇꯣꯛꯄꯤꯌꯨꯔꯕ?" ꯑꯁꯨꯛ ꯐꯖꯅ ꯏꯔꯥꯜ ꯂꯪꯁꯤꯜꯂꯦ ꯈꯟꯗꯨꯅ ꯍꯥꯏꯖꯕ ꯂꯥꯛꯂꯁꯤꯗ ꯇꯥꯕꯤꯗ꯭ꯔꯗꯤ ꯑꯩꯁꯨ ꯀꯔꯤ ꯑꯍꯦꯟꯕ ꯍꯥꯏꯒꯗꯣꯏꯅꯣ ꯈꯪꯗ꯭ꯔꯦ꯫ "ꯏꯆꯥꯅꯨꯄꯤꯗꯨꯅ ꯀꯅꯥꯒ ꯂꯩꯍꯧꯔꯤꯅꯣ?" "ꯏꯆꯥꯅꯨꯄꯥꯁꯨ ꯃꯃꯥꯁꯨ ꯄꯨꯟꯅ ꯂꯩꯍꯧꯏ꯫" "ꯑꯗꯨꯗꯤ ꯁꯤꯗ ꯁꯣꯝꯅ ꯆꯠꯈꯤ ꯍꯥꯏꯕꯗꯤ ꯈꯪꯍꯧꯕ꯭ꯔꯥ?" ꯙꯅꯟꯖꯣꯏꯅ ꯃꯔꯛ ꯊꯠꯂꯒ, "ꯅꯨꯄꯤ, ꯅꯪ ꯇꯨꯃꯤꯟ ꯂꯩꯌꯨ꯫ ꯅꯪꯒꯤ ꯃꯇꯥꯡ ꯅꯠꯇꯦ ꯋꯥꯐꯝꯁꯤ꯫" "ꯑꯩꯒꯤꯁꯨ ꯏꯆꯥꯅꯦ꯫ ꯃꯥꯅ ꯑꯍꯤꯡ ꯍꯟꯖꯤꯜꯂꯛꯇꯕꯒꯤ ꯏꯁꯥꯁꯦ ꯂꯩꯐꯝ ꯈꯪꯗ꯭ꯔꯤꯕꯅꯤ꯫" ꯑꯁꯣꯝꯗꯁꯨ ꯏꯕꯦꯝꯃꯗꯨ ꯀꯞꯄ ꯂꯦꯞꯍꯧꯗꯦ꯫ ꯃꯥꯒꯤ ꯃꯇꯧꯗꯨꯅ ꯑꯩ ꯃꯐꯝꯁꯤꯗ ꯂꯥꯛꯄ ꯊꯧꯅꯥ ꯑꯣꯏꯈꯤꯕꯅꯤ꯫ "ꯅꯆꯥꯅꯨꯄꯥꯗꯨ ꯃꯐꯝꯁꯤꯗ ꯀꯧ꯫ ꯆꯞ ꯆꯥꯕꯤ ꯋꯥ ꯉꯥꯡꯅꯒꯦ꯫" "ꯍꯧꯖꯤꯛꯄꯨ ꯑꯍꯤꯡꯁꯤꯗ ꯆꯠꯂꯨꯕ ꯅꯠꯇꯅ ꯀꯔꯝꯅ ꯀꯧꯒꯅꯤ?" "ꯑꯩꯈꯣꯏꯒꯤ ꯂꯦꯟꯂꯥꯏꯟ ꯐꯣꯟ ꯂꯩꯕꯅꯤ, ꯃꯗꯨꯗꯩ ꯀꯣꯜ ꯇꯧꯔ ꯀꯧ꯫" "ꯋꯥꯔꯧꯕꯤꯒꯅꯨ, ꯃꯥꯅ ꯂꯩꯍꯧꯔꯤꯕ ꯌꯨꯝ ꯑꯗꯨꯒꯤ ꯅꯝꯕꯔꯗꯤ ꯑꯩ ꯆꯤꯟꯐꯥ ꯄꯨꯖꯗꯦ꯫ ꯑꯩꯒꯤꯗ ꯊꯩꯔꯛꯄ ꯑꯣꯏꯔꯝꯂꯕꯗꯤ ꯏꯁꯥꯒꯤꯅꯤꯅ ꯈꯪꯗꯧꯕ꯫" ꯃꯁꯤ ꯑꯍꯜꯁꯤ ꯄꯥꯎꯈꯨꯝ ꯁꯦꯝ ꯁꯥꯗꯅ ꯌꯥꯝ ꯉꯥꯡꯉꯤ꯫ ꯑꯁꯥꯎꯕ ꯂꯣꯏꯅ ꯍꯩꯊꯔꯛꯄ ꯁꯣꯏꯔꯣꯏꯁꯦ꯫" "ꯁꯦꯝꯃꯒ ꯉꯥꯡꯕ ꯅꯠꯇꯦ ꯏꯕꯨꯡꯉꯣ, ꯏꯁꯥꯒꯤ ꯑꯣꯏꯕꯗꯨꯅꯤ꯫ ꯑꯗꯨꯒ ꯏꯆꯥꯅ ꯅꯨꯄꯤ ꯊꯩꯔꯤꯅꯦꯅ ꯇꯧꯔꯤꯕ ꯌꯨꯝꯗꯣ ꯃꯅꯤꯄꯨꯔꯒꯤ ꯇꯦꯂꯤꯐꯣꯟ ꯗꯥꯏꯔꯦꯛꯇꯔꯤꯗ ꯅꯝꯕꯔ ꯆꯟꯕ ꯏꯃꯨꯡꯁꯨ ꯑꯣꯏꯗꯕꯅꯤꯅ ꯄꯥꯎ ꯐꯥꯎꯅꯕꯗꯣ ꯈꯔ ꯋꯥꯅ ꯊꯣꯛꯀꯅꯤ꯫" "ꯑꯗꯨꯗꯤ ꯍꯧꯖꯤꯛꯄꯨ ꯀꯝꯗꯧꯕ ꯇꯥꯔꯤꯒꯦ ꯃꯈꯣꯏ ꯄꯥꯕꯨꯡ?" "ꯑꯉꯥꯡ ꯃꯁꯥꯒꯤꯁꯨ ꯅꯨꯡꯁꯤꯅꯕ ꯃꯤꯁꯛ ꯂꯩꯖꯩ ꯍꯥꯏꯕꯅꯤ꯫ ꯌꯥꯔꯗꯤ ꯑꯍꯜꯁꯤꯡꯅ ꯃꯥꯒ ꯈꯪꯅꯕ ꯃꯤꯁꯛꯇꯨ ꯄꯥꯎ ꯌꯧꯍꯜꯂꯒ ꯑꯍꯤꯡꯁꯦ ꯃꯥꯒ ꯆꯦꯜꯍꯟꯕꯒꯤ ꯅꯃꯥ ꯊꯣꯡꯕꯗꯤ ꯀꯝꯗꯧꯕ?" "ꯑꯦ ꯑꯍꯜ, ꯅꯪꯅ ꯍꯥꯏꯕ ꯈꯨꯗꯤꯡ ꯂꯣꯏ ꯆꯠꯅꯒꯅꯤꯅ ꯈꯟꯕ꯭ꯔꯣ?" ꯆꯥꯟꯗꯣ ꯇꯨꯃꯤꯟꯅ ꯂꯩꯔꯝꯕꯗꯒꯤ, "ꯉꯥꯏꯈꯣ, ꯉꯥꯏꯈꯣ, ꯃꯥꯅ ꯍꯥꯏꯔꯤꯁꯤꯗꯤ ꯆꯨꯝꯗꯣꯏꯅꯤ꯫ ꯅꯣꯡꯉꯥꯟꯗꯧꯁꯨ ꯋꯥꯠꯂꯤ꯫ ꯏꯃꯧ ꯃꯁꯥꯅꯁꯨ ꯌꯥꯗꯦ ꯍꯥꯏꯔꯤ꯫ ꯃꯁꯤꯗꯤ ꯑꯍꯜ ꯃꯁꯦꯜ ꯂꯣꯏꯁꯤꯟꯅꯕꯗ ꯀꯔꯤ ꯀꯥꯏ?" ꯃꯩꯔꯥꯕ ꯌꯥꯔꯛꯇ ꯉꯥꯡꯂꯒ, "ꯏꯔꯥꯡꯉꯤꯉꯩ ꯌꯨꯔꯥꯡꯉꯤꯒꯤ ꯐꯤꯕꯝ ꯇꯥꯕ ꯁꯣꯏꯗ꯭ꯔꯦꯁꯦ꯫" ꯂꯦꯝꯕꯤꯒꯤ ꯃꯃꯥꯗꯨ ꯃꯄꯥꯗ ꯌꯦꯡꯂꯒ, "ꯃꯈꯣꯏ ꯕꯥꯖꯤ, ꯏꯆꯦꯅ ꯍꯥꯏꯔꯤꯁꯤ ꯑꯣꯏꯅ ꯇꯧꯔꯁꯤꯔꯥ?" "ꯑꯍꯜ ꯃꯁꯦꯜ ꯌꯥꯅꯔꯗꯤ ꯋꯥꯐꯝꯁꯤ ꯇꯦꯟꯁꯤꯟꯕꯗ ꯀꯥꯏꯔꯣꯏꯗ꯭ꯔꯥꯅ ꯈꯜꯂꯤ꯫ ꯑꯗꯨꯒ ꯋꯥꯔꯛꯇꯕ ꯏꯆꯥꯗꯨꯒꯤ ꯗꯥꯏꯇꯗꯤ ꯃꯄꯥ ꯑꯩꯅ ꯁꯣꯏꯗꯅ ꯂꯧꯖꯒꯦ꯫" ꯙꯅꯟꯖꯣꯏ ꯂꯨꯔꯥꯛꯅ ꯇꯥꯎꯃꯩꯗ ꯌꯦꯡꯂꯛꯑꯒ, "ꯏꯕꯨꯡꯉꯣ, ꯅꯪ ꯀꯔꯤ ꯈꯜꯂꯤ?" "ꯕꯥꯖꯤ, ꯑꯩ꯫" "ꯅꯤꯄꯥ, ꯀꯩꯅꯣ ꯂꯠꯂꯥꯠꯇꯣꯏꯗꯨꯕꯣ? ꯅꯪꯅ ꯑꯄꯥꯝꯕꯗꯣ ꯍꯥꯏꯌꯨ, ꯑꯩ ꯊꯕꯛꯇꯣ ꯑꯣꯟꯊꯣꯛꯍꯟꯒꯦ꯫" "ꯏꯕꯨꯡꯉꯣꯁꯤ ꯑꯣꯏꯗꯣꯏꯔꯥ ꯏꯕꯦꯝꯃꯗꯨꯅ ꯇꯠꯇꯅ ꯁꯣꯜꯂꯛꯂꯤꯕ ꯃꯤꯁꯛ ꯑꯗꯣ?" ꯃꯩꯔꯥꯕꯅ ꯑꯣꯏꯅ, "ꯃꯥꯅꯦ, ꯑꯩꯒꯤ ꯃꯔꯨꯞꯁꯤꯅꯦ, ꯃꯥꯒ ꯈꯪꯅꯔꯤꯕ ꯃꯤꯁꯛꯇꯣ꯫ ꯑꯗꯨꯒ ꯑꯩꯅ ꯅꯪꯒꯤ ꯅꯆꯥꯅꯨꯄꯥꯒꯤ ꯆꯩꯔꯣꯡ ꯑꯅꯤꯗꯣ ꯊꯨꯒꯥꯏꯒꯗꯧꯔꯤꯕ ꯃꯤꯁꯛꯇꯨꯅꯤ꯫" ꯕꯤꯙꯨ ꯃꯈꯨꯠ ꯂꯣꯟꯅꯗꯨꯅ, "ꯏꯕꯨꯡꯉꯣ, ꯃꯥꯅ ꯅꯪꯕꯨ ꯃꯤꯀꯨꯞꯁꯤ ꯐꯥꯎ ꯁꯣꯜꯍꯧꯕꯅꯤ꯫ ꯅꯪꯅ ꯃꯥꯕꯨ ꯊꯃꯣꯏ ꯁꯦꯡꯅ ꯅꯨꯡꯁꯤꯖꯕ ꯑꯣꯏꯔꯗꯤ ꯃꯥꯕꯨ ꯂꯧꯁꯤꯜꯂꯨ꯫ ꯑꯩ ꯏꯆꯥꯅ ꯑꯌꯦꯠꯄ ꯑꯃꯠꯇ ꯄꯤꯍꯜꯂꯣꯏ꯫" "ꯑꯁꯨꯛ ꯊꯃꯣꯏ ꯁꯦꯡꯅ ꯍꯥꯏꯖꯔꯕꯁꯤꯗ ꯅꯪꯅ ꯀꯔꯤ ꯈꯜꯂꯤ? ꯑꯄꯥꯝꯕꯗꯣ ꯍꯥꯏꯌꯨ꯫" "ꯂꯦꯝꯕꯤ ꯃꯁꯥꯅ ꯌꯥꯗꯅ 100ꯔꯛ ꯐꯥꯕ ꯑꯣꯏꯁꯅꯨ, ꯑꯩꯅ ꯃꯥꯕꯨ 100ꯔꯛ ꯀꯟꯒꯅꯤ꯫ ꯑꯩ ꯃꯥ ꯅꯠꯇꯕ ꯀꯅꯥꯁꯨ ꯅꯨꯡꯁꯤꯗꯦ꯫" "ꯂꯣꯏꯔꯦꯅꯦ ꯋꯥ ꯍꯥꯏꯕ ꯁ꯭ꯋꯥꯏꯗ꯫ ꯁ꯭ꯋꯥꯏꯗ ꯇꯦꯟꯁꯤꯜꯂꯁꯤ꯫ ꯑꯗꯨꯗꯤ ꯃꯌꯥꯝ ꯄꯨꯂꯞ ꯆꯠꯅꯕ ꯇꯧꯔꯁꯤꯔꯥ?" ꯙꯅꯟꯖꯣꯏ ꯕꯤꯙꯨꯅ ꯈꯣꯡꯀꯥꯞ ꯑꯃ ꯊꯥꯡꯕ ꯍꯧꯕꯒ, "ꯉꯥꯏꯈꯣ, ꯅꯪ ꯆꯠꯈꯤꯕ ꯌꯥꯔꯣꯏ꯫ ꯑꯥ ꯌꯧꯕꯒ ꯅꯈꯣꯏꯅ ꯀꯔꯤ ꯂꯥꯂꯣꯡ ꯁꯤꯜꯂꯝꯒꯅꯤ ꯍꯥꯏꯕ ꯇꯝꯕ ꯉꯝꯗꯦ꯫" ꯃꯤꯅ ꯑꯁꯨꯛ ꯐꯖꯅ ꯍꯥꯏꯖꯔꯁꯤꯗꯤ ꯃꯈꯣꯏ ꯕꯥꯖꯤ꯫" "ꯑꯣꯏ, ꯅꯪꯅ ꯈꯪꯕ ꯅꯠꯇꯦꯅꯦ, ꯇꯨꯃꯤꯟ ꯂꯩꯌꯨ꯫ ꯑꯩꯒꯤ ꯏꯆꯥꯅꯨꯄꯤ ꯌꯨꯝꯁꯤꯗ ꯇꯦꯛꯇ ꯀꯥꯏꯗꯅ ꯌꯧꯔꯛꯇ꯭ꯔꯤ ꯐꯥꯎ ꯊꯣꯡꯒꯥꯜ ꯋꯥꯡꯃ ꯂꯥꯟꯈꯤꯕ ꯌꯥꯔꯣꯏ꯫ ꯕꯥꯖꯤ, ꯑꯩ ꯃꯗꯨꯃꯗꯤ ꯌꯥꯅꯤꯡꯉꯤ꯫ ꯂꯦꯝꯕꯤꯗꯤ ꯑꯩꯒ ꯅꯤꯄꯥꯒ ꯆꯠꯂꯒ ꯑꯗꯨꯝ ꯂꯧꯔꯨꯕ ꯌꯥꯅꯤ꯫" "ꯈꯠꯅ ꯆꯩꯅ ꯊꯣꯛꯀꯗ꯭ꯔꯥ ꯍꯥꯏꯅ ꯋꯥꯗꯕ ꯉꯝꯗꯦꯗ꯫" "ꯑꯦꯔꯥ ꯑꯍꯜ, ꯅꯆꯥꯅꯨꯄꯥꯅ ꯃꯤꯒꯤ ꯃꯔꯜ ꯍꯨꯔꯥꯜꯂꯒ ꯈꯠꯅ ꯆꯩꯅ ꯊꯣꯛꯀꯅꯤꯕꯨ ꯀꯩꯅꯣ? ꯋꯥꯔꯛꯄ ꯍꯩꯇ꯭ꯔꯗꯤ ꯑꯩꯈꯣꯏꯅ ꯋꯥꯔꯛꯄꯤꯔꯝꯕ ꯇꯥꯕꯅꯤ ꯀꯩꯅꯣ꯫" "ꯃꯌꯥꯝꯅ ꯐꯅꯤ ꯈꯟꯕꯗꯣ ꯁꯨꯝ ꯇꯧꯔꯁꯤ꯫ ꯃꯥꯅ ꯂꯩꯍꯧꯔꯤꯕ ꯂꯩꯐꯝꯗꯣ ꯍꯥꯏꯕꯤꯕ ꯌꯥꯒꯗ꯭ꯔꯥ?" ꯇꯥꯎꯃꯩꯅ ꯕꯤꯙꯨꯗ ꯍꯪꯉꯛꯄꯅꯤ꯫ ꯕꯤꯙꯨ ꯄꯣꯀꯦꯠꯇꯒꯤ ꯆꯦꯆꯦꯠꯇꯨ ꯂꯧꯊꯣꯔꯛꯑꯒ, "ꯀꯣꯟꯅ ꯀꯥꯟꯅꯔꯛꯄ ꯌꯥꯏ ꯈꯟꯗꯨꯅ ꯏꯊꯣꯛꯑꯒ ꯄꯨꯔꯛꯑꯕꯅꯤ꯫ ꯃꯁꯤꯗ ꯆꯠꯄꯤꯔꯣ꯫ ꯁꯣꯔꯣꯛꯀ ꯍꯦꯛ ꯇꯥꯏꯅꯕꯗ ꯂꯩꯕ ꯌꯨꯝꯗꯨ ꯑꯣꯏꯗꯣꯏꯅꯤ꯫" ꯃꯩꯔꯥꯕ ꯆꯦꯗꯨ ꯇꯥꯞ ꯂꯧꯔꯒ ꯐꯠ ꯌꯦꯡꯉꯤ꯫ "ꯑꯦ, ꯁꯤꯗꯤ ꯑꯩꯅ ꯈꯪꯕ ꯃꯐꯝꯅꯤꯅꯦ꯫" ꯖꯥꯟꯗꯣ ꯃꯆꯥꯕꯨ ꯃꯅꯝ ꯅꯝꯕꯤꯔꯒ, "ꯈꯠꯅ ꯆꯩꯅꯕꯗꯤ ꯊꯣꯛꯇꯅꯕ ꯇꯧꯀꯣ, ꯏꯔꯦꯟꯖꯅ ꯋꯥꯔꯤ ꯁꯥꯔꯒ ꯄꯨꯔꯛꯅꯕ ꯇꯧ꯫ ꯉꯥꯏꯍꯥꯛ ꯂꯩꯔꯗꯤ ꯅꯣꯡꯉꯥꯜꯂꯛꯑꯅꯤ, ꯂꯩꯀꯥꯏꯅ ꯈꯪꯂꯛꯑꯒꯅ ꯀꯝꯗꯧꯕ?" "ꯂꯩꯀꯥꯏꯒꯤ ꯃꯆꯤꯟꯕꯨ ꯑꯩꯈꯣꯏꯅ ꯃꯦꯟꯕ ꯉꯝꯕ ꯍꯧꯅꯕ꯭ꯔꯣ? ꯉꯥꯡꯅꯤꯡꯕ ꯉꯥꯡꯅꯖꯔꯁꯅꯨ꯫" "ꯃꯃꯥ ꯑꯩꯅ ꯌꯥꯔꯦ꯫ ꯏꯆꯥꯒꯤ ꯏꯃꯧ ꯑꯣꯏꯒꯅꯤ꯫ ꯂꯩꯀꯥꯏꯅ ꯁꯣꯟꯅꯍꯧꯕ ꯂꯨꯍꯣꯡꯕ ꯁꯣꯏꯗꯅ ꯑꯣꯏꯍꯟꯒꯅꯤ꯫" "ꯅꯤꯄꯥ, ꯑꯍꯜꯈꯩꯅ ꯌꯥꯅꯔꯦ꯫ ꯆꯠꯂꯁꯤ꯫ ꯅꯪꯒꯤ ꯊꯋꯥꯏꯒꯤ ꯊꯋꯥꯏꯗꯨ ꯂꯧꯔꯁꯤ꯫" "ꯍꯣꯏ, ꯅꯤꯄꯥ꯫" "ꯏꯕꯨꯡꯉꯣ, ꯏꯕꯨꯡꯉꯣ!" ꯋꯥꯔꯤ ꯃꯈꯥ ꯂꯤꯔꯛꯀꯦ ꯇꯧꯕꯒ ꯏꯃꯨꯡꯗꯒꯤ ꯃꯃꯥꯅ ꯀꯧ ꯀꯧꯗꯅ ꯊꯣꯔꯛꯄꯗꯨ ꯇꯥꯕꯗꯒꯤ ꯆꯞ ꯂꯦꯞꯄꯝꯃꯤ꯫ "ꯑꯁ, ꯋꯥꯔꯤ ꯅꯨꯡꯉꯥꯏꯔꯀꯥꯟꯁꯤꯗ ꯕꯨꯕꯣꯛꯅ ꯑꯃꯨꯛ ꯀꯧꯁꯤꯜꯂꯛꯑꯦꯅꯦ꯫" ꯁꯪꯒꯣꯏ ꯃꯆꯤꯗꯨꯗ ꯂꯥꯛꯑꯒ, "ꯍꯩꯃꯥ, ꯅꯈꯣꯏ ꯑꯍꯨꯝ ꯌꯧꯔꯛꯑꯦꯗꯅ?" "ꯑꯧ ꯕꯨꯕꯣꯛ꯫" "ꯆꯥꯛ ꯌꯥꯏꯔꯤꯗꯨ ꯈꯔ ꯃꯨꯊꯠꯂꯨꯀꯣ ꯍꯥꯏꯔꯝꯂꯒ ꯅꯪꯗꯤ ꯀꯥꯎꯔꯕ꯭ꯔꯥꯗꯣ?" "ꯑꯁ, ꯀꯕꯣꯛ ꯑꯣꯜꯍꯧꯗ꯭ꯔꯤꯕ ꯑꯗꯨꯗꯤ?" "ꯑꯣ, ꯀꯕꯣꯛꯇꯤ ꯑꯣꯟꯍꯧꯗ꯭ꯔꯦ ꯍꯥꯏꯕꯨꯅꯦ, ꯆꯒꯥ ꯈꯔꯗꯤ ꯀꯥꯍꯧꯔꯕꯅꯤ꯫" "ꯍꯣꯔꯦꯟꯗꯤ ꯆꯒꯥ ꯀꯥꯕ ꯆꯥꯛ ꯆꯥꯕ ꯇꯥꯕꯅꯤꯅꯦ ꯍꯥ?" ꯗꯦꯕꯤꯠꯅ, "ꯀꯀꯥ, ꯆꯒꯥ ꯀꯥꯕ ꯆꯥꯛ ꯆꯥꯕꯁꯦ ꯂꯨꯍꯣꯡꯕ ꯅꯨꯃꯤꯠꯇ ꯅꯣꯡ ꯍꯩꯊꯩ ꯍꯥꯏꯅꯩꯗꯣ ꯆꯨꯝꯕ꯭ꯔꯣ?" "ꯑꯩꯗꯤ ꯑꯃꯨꯛꯇ ꯍꯣꯡꯗ꯭ꯔꯤꯕꯅꯤꯅ ꯑꯗꯨꯗꯤ ꯈꯪꯗꯦꯕꯣ꯫" "ꯅꯣꯏꯁꯨꯅꯦ, ꯑꯣꯟꯊꯣꯛꯄ ꯃꯤ ꯑꯃꯗ ꯍꯦꯛ ꯍꯪꯉꯦꯗ꯫" "ꯑꯣꯏꯒꯤ ꯆꯨꯝ ꯆꯥꯂꯨ ꯕꯨꯕꯣꯛ?" "ꯃꯤꯒꯤ ꯆꯤꯟ ꯍꯥꯏꯒ ꯃꯄꯥ ꯆꯥꯅꯕꯒ ꯄꯨꯜꯂꯦ ꯍꯥꯏꯗꯨꯅꯤ꯫ ꯅꯨꯡꯉꯥꯏꯇ꯭ꯔꯗꯤ ꯆꯥꯛ ꯅꯧꯅ ꯊꯣꯡꯒꯠꯁꯤꯔꯣ?" ꯔꯥꯖꯕꯤꯔꯅ, "ꯇꯧꯔꯅꯨꯗ ꯕꯨꯕꯣꯛ, ꯆꯦꯡꯅ ꯆꯦꯡ ꯇꯥꯡꯉꯀꯥꯟꯁꯤꯗ ꯃꯥꯡꯍꯟꯕ ꯍꯧꯅꯗꯦ꯫" "ꯀꯔꯕꯥꯔꯒꯤ ꯏꯃꯨꯡꯅꯤꯅ ꯈꯔꯗꯤ ꯀꯨꯞꯄꯤꯅꯦ꯫" "ꯍꯣꯏ, ꯈꯔ ꯀꯨꯞꯄꯤ꯫ ꯂꯨꯄꯥ 1 2ꯗꯒꯤ ꯁꯦꯟꯗꯣꯡ ꯂꯥꯛꯄꯅꯤꯅ ꯄꯣꯠ ꯈꯨꯗꯤꯡ ꯚꯦꯂ꯭ꯌꯨ ꯂꯣꯏ ꯈꯪꯉꯤ꯫" "ꯑꯣ ꯌꯥꯔꯦ, ꯑꯩ ꯀꯩꯝ ꯍꯥꯏꯖꯔꯔꯣꯏ꯫" "ꯏꯁꯨꯗꯤ ꯁꯝꯀꯛꯇꯨꯒ ꯁꯤꯄꯣꯏ ꯑꯣꯏꯒꯅꯤ ꯍꯥꯏꯕꯗ ꯑꯣꯟꯊꯣꯛꯅ ꯄꯛꯆꯔꯅꯤꯗ꯫" "ꯃꯤ ꯑꯇꯩꯅꯁꯨ ꯑꯗꯨꯃꯥꯏꯅ ꯂꯣꯏꯅ ꯍꯥꯏꯅꯩꯌꯦ ꯕꯨꯕꯣꯛ꯫ ꯃꯁꯥꯏ ꯑꯗꯨꯝ ꯐꯖꯕꯅꯤꯗ꯫" "ꯀꯔꯝꯕꯅꯣ ꯍꯣꯡꯒꯅꯤ ꯍꯥꯏꯔꯤꯁꯤꯅ?" "ꯑꯩꯈꯣꯏꯅꯤꯅꯦ ꯍꯣꯡꯗꯣꯏꯁꯦ꯫ ꯇꯨ, ꯑꯩꯈꯣꯏ ꯕ꯭ꯔꯣ ꯃꯊꯟꯇ ꯀꯥꯞ ꯇꯥꯍꯧꯔꯅꯤ꯫ ꯃꯥꯗꯤ ꯅꯨꯄꯤꯅꯁꯨ ꯌꯥꯕꯤꯗ꯭ꯔꯦ꯫" "ꯍꯥꯏ, ꯅꯣꯏꯕꯨ ꯃꯊꯟꯇ ꯍꯥꯏꯅꯨꯅꯦꯍꯦ꯫ ꯑꯩꯒꯤ ꯏꯆꯥꯅꯨꯄꯥꯁꯤꯁꯨ ꯅꯨꯄꯤ ꯊꯤꯗ꯭ꯔꯤꯕꯅꯤꯅꯦ꯫" "ꯑꯁ, ꯋꯥꯔꯤ ꯁꯥꯕꯩ ꯁꯥꯕ ꯑꯗꯨꯝ ꯁꯥꯟꯅꯧ꯫ ꯃꯔꯛꯇ ꯑꯩ ꯑꯃꯨꯛ ꯌꯥꯎꯁꯤꯟꯕꯤꯅꯨꯀꯣ, ꯏꯃꯥ꯫" ꯔꯥꯖꯕꯤꯔ ꯐꯥꯒꯤ ꯑꯣꯏꯅ ꯍꯥꯏꯔꯛꯏ꯫ "ꯀꯅꯥꯅ ꯈꯪꯕ, ꯀꯀꯥ ꯏꯕꯥꯅꯤꯁꯨ ꯅꯣꯡꯃꯗꯤ ꯂꯥꯏꯕꯛ ꯐꯕ ꯅꯨꯃꯤꯠ ꯑꯣꯏꯗꯅ ꯇꯨꯡꯗ ꯃꯥꯡꯗ ꯍꯣꯡꯕꯁꯨ꯫" ꯂꯥꯛꯄꯅ, "ꯎꯁꯦꯜꯒ ꯍꯦꯛꯇ ꯈꯣꯡꯖꯠꯇꯧꯅꯦ ꯑꯗꯨꯃꯥꯏꯅ ꯇꯧꯔꯗꯤ꯫" "ꯍꯣꯡꯕ ꯍꯣꯡꯗꯕ ꯅꯪꯒꯤ ꯃꯇꯧꯁꯤ ꯐꯅ ꯑꯗꯨꯝ ꯅꯨꯡꯉꯥꯏꯔꯤꯅꯦ꯫" ꯖꯥꯟꯗꯣ ꯑꯣꯏꯔꯔꯣꯏ ꯈꯪꯉꯗꯨꯅ, "ꯅꯣꯏꯒꯤꯁꯤꯅ ꯂꯣꯏꯗꯧꯕ ꯀꯌꯥꯝ ꯋꯥꯠꯂꯤꯕ?" "ꯂꯣꯏꯔꯅꯤ ꯏꯃꯥ, ꯏꯃꯥ ꯁꯨꯝ ꯄꯣꯊꯥꯎꯔꯣ꯫" ꯔꯥꯖꯕꯤꯔꯅ, "ꯑꯦ, ꯏꯀꯥꯎ ꯀꯥꯎꯏ, ꯂꯥꯛꯄ ꯏꯃꯥꯅ ꯊꯣꯡꯕ ꯉꯥ ꯑꯇꯣꯏꯕ ꯌꯥꯎꯔꯤ꯫ ꯑꯁꯤꯁꯦ ꯕꯨꯕꯣꯛ ꯃꯍꯥꯎ ꯈꯔ ꯇꯪꯉꯨ꯫" "ꯐꯔꯦꯗ, ꯅꯣꯏꯒꯤꯗꯨ ꯁꯝꯅꯗ꯭ꯔꯤꯉꯩ ꯑꯩꯒꯤ ꯆꯥꯃꯁ ꯑꯃꯅꯤꯃꯨꯛꯇ ꯂꯧꯍꯧꯈꯤꯒꯦ꯫" ꯇꯥꯎꯃꯩ ꯄꯥꯈꯠꯅ, "ꯌꯥꯝꯗꯤ ꯆꯥꯁꯟꯒꯅꯨꯀꯣ, ꯗꯣꯛꯇꯔꯅ ꯍꯥꯏꯕꯗꯨ ꯀꯥꯎꯒꯅꯨ꯫" "ꯍꯣꯏꯗ, ꯍꯣꯏꯗ, ꯈꯪꯉꯦ꯫ ꯅꯥꯕ ꯍꯧꯗ ꯍꯧꯔꯛꯂꯒꯅꯅꯦ, ꯊꯪꯅꯕꯩ ꯑꯉꯥꯡꯁꯤ ꯍꯦꯛ ꯀꯧꯍꯜꯂ ꯂꯣꯏꯔꯦ꯫" ꯗꯦꯕꯤꯠ ꯃꯤꯠꯆꯤꯒ ꯈꯠꯆꯤꯜꯂꯤ ꯑꯥꯔꯕꯤꯗ꯫ "ꯑꯩ ꯍꯦꯛꯇ ꯀꯧꯊꯔꯨꯒꯦ, ꯋꯥꯔꯨꯅꯨ ꯕꯨꯕꯣꯛ꯫"